ꯑꯩ ꯍꯥꯏꯅꯤꯡꯗꯕ ꯋꯥ ꯑꯃ ꯍꯥꯏꯒꯦꯕ꯫ ꯃꯇꯝ ꯑꯃꯗ ꯆꯨꯔꯥꯆꯥꯟꯄꯨꯔꯁꯤꯗ ꯑꯩꯈꯣꯏ ꯔꯣꯡꯃꯩꯒꯤ ꯈꯨꯟ ꯄꯨꯂꯞ ꯇꯥꯔꯝꯕꯅꯤ꯫ ꯃꯗꯨꯕꯨ ꯀꯨꯀꯤꯅ ꯇꯥꯟꯊꯣꯛꯑꯒ ꯍꯥꯠꯂꯒ ꯑꯩꯈꯣꯏ ꯃꯌꯥꯝꯅ ꯇꯥꯟꯊꯣꯛꯂꯛꯄꯅꯦꯕ꯫ ꯑꯗꯨ ꯀꯔꯝꯕꯅꯣ? ꯊꯥꯗꯧꯅꯦꯕ ꯑꯗꯣ꯫ ꯊꯥꯗꯧ ꯖꯥꯇꯤꯅꯦꯕ꯫ ꯊꯥꯗꯧ ꯖꯥꯇꯤꯗ ꯍꯥꯎꯀꯤꯞꯁꯦ ꯊꯥꯗꯧꯅꯤ꯫ ꯑꯗꯨꯝ ꯑꯁꯤꯒꯨꯝꯕ ꯍꯥꯏꯕ ꯑꯗꯨ ꯑꯩꯅ ꯅꯈꯣꯏꯅ ꯄꯪꯃꯟꯕꯗꯒꯤ ꯀꯟꯐ꯭ꯌꯨꯁ ꯇꯧꯕꯗꯒꯤ ꯍꯥꯏꯕꯅꯤꯀꯣ꯫ ꯍꯥꯏꯔꯣꯏꯗꯕ ꯋꯥꯅꯦꯕ, ꯑꯩ ꯅꯨꯡꯉꯥꯏꯇꯦꯕ ꯑꯁꯤꯒꯨꯝꯕ ꯍꯥꯏꯕꯁꯦ꯫ ꯑꯗꯨꯕꯨ ꯃꯅꯤꯄꯨꯔꯗ ꯂꯩꯔꯤꯕ ꯄ꯭ꯔꯖꯥ ꯄꯨꯝꯅꯃꯛ ꯀꯟꯐ꯭ꯌꯨꯖꯟ ꯆꯠꯄꯁꯤ ꯀꯩꯒꯤꯅꯣꯕ? ꯇꯧꯔꯣꯏꯁꯤ꯫ ꯃꯗꯨꯃꯥꯏꯅ ꯀꯟꯐ꯭ꯌꯨꯁ ꯇꯧꯔꯒꯗꯤ ꯖꯖꯃꯦꯟ ꯇꯧꯒꯗꯕ ꯃꯤꯁꯤꯡꯅ, ꯑꯗꯨꯒ ꯑꯆꯨꯝꯕ ꯄꯨꯔꯛꯅꯕ ꯂꯥꯎꯔꯤꯕꯁꯤꯡꯁꯤꯅ ꯀꯟꯐ꯭ꯌꯨꯁ ꯇꯧ ꯂꯩꯔꯒꯗꯤ ꯀꯃꯥꯏꯅ ꯃꯅꯤꯄꯨꯔꯗ ꯄ꯭ꯔꯣꯕ꯭ꯂꯦꯝ ꯀꯃꯥꯏꯅ ꯁꯣꯜꯕ ꯇꯧꯕ ꯉꯝꯒꯗꯒꯦꯕ? ꯍꯧꯖꯤꯛ ꯃꯤ ꯐꯥꯕ ꯉꯝꯗ꯭ꯔꯤꯁꯨ ꯆꯨꯝꯃꯦꯕ, ꯐꯥꯗ꯭ꯔꯤꯁꯨ ꯆꯨꯝꯃꯦꯕ꯫ ꯀꯅꯥꯕꯨꯅꯣ ꯐꯥꯗ꯭ꯔꯤꯕꯁꯦ? ꯍꯥ? ꯀꯅꯥꯕꯨꯅꯣ ꯐꯥꯗꯣꯏꯁꯦꯕ? ꯀꯨꯀꯤ ꯐꯥꯔꯒꯅ ꯊꯥꯗꯧꯅꯦ ꯍꯥꯏꯔꯦ, ꯊꯥꯗꯧ ꯐꯥꯔ ꯀꯨꯀꯤꯅꯦ, ꯀꯅꯥ ꯐꯥꯗꯣꯏꯅꯣꯕ? ꯃꯩꯇꯩ ꯍꯥꯠꯂꯒ ꯃꯩꯇꯩ ꯐꯥꯔꯒ ꯑꯩꯗꯤ ꯃꯤꯇꯩꯅꯤ ꯍꯥꯏꯔꯦ꯫ ꯃꯤꯇꯩ ꯐꯥꯔ ꯑꯩꯗꯤ ꯃꯩꯇꯩꯅꯤ ꯍꯥꯏꯔꯦ꯫ ꯀꯕꯨꯏ ꯐꯥꯔꯒ ꯔꯣꯡꯃꯩꯅꯤ ꯍꯥꯏꯔꯦ꯫ ꯑꯗꯨ ꯀꯅꯥ ꯐꯥꯗꯣꯏꯅꯣꯕ? ꯑꯁꯤꯒꯨꯝꯕ ꯀꯟꯐ꯭ꯌꯨꯖꯟ ꯂꯩꯕ ꯁ꯭ꯇꯦꯠ ꯑꯃꯗ ꯄꯕ꯭ꯂꯤꯛꯁꯤꯡꯅ ꯉꯥꯡꯉꯤꯕꯁꯦ ꯑꯩꯗꯤ ꯉꯥꯡꯍꯟꯅꯤꯡꯗꯦ꯫ ꯉꯁꯤꯗꯒꯤ ꯇꯣꯛꯑꯣꯕ꯫ ꯁꯣꯂꯨꯁꯟ ꯄꯨꯔꯛꯅꯕ ꯑꯗꯣꯝ ꯆꯪꯁꯦꯕ꯫ ꯃꯤ ꯍꯥꯠꯄꯗꯣ ꯀꯅꯥꯅꯣ ꯑꯥꯏꯗꯦꯟꯇꯤꯐꯥꯏ ꯇꯧꯁꯤ, ꯀꯅꯥꯅ ꯏꯔꯥꯡ ꯊꯣꯛꯍꯜꯂꯤ ꯈꯪꯁꯤ꯫ ꯊꯥꯗꯧ, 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 ꯊꯥꯗꯧꯁꯨ ꯀꯥꯏꯗ ꯆꯠꯈ꯭ꯔꯒꯦꯕ? ꯑꯝꯇ ꯊꯤꯌꯣꯕ꯫ ꯊꯥꯗꯧ ꯐꯥꯔꯗꯤ ꯀꯨꯀꯤ ꯐꯥꯔꯅꯤ, ꯀꯨꯀꯤ ꯐꯥꯔꯗꯤ ꯊꯥꯗꯧ ꯐꯥꯔꯅꯦꯕ꯫ ꯃꯁꯤꯒꯨꯝꯕ ꯊꯤꯑꯣꯔꯤ ꯑꯃꯈꯛ ꯑꯩꯈꯣꯏ ꯀꯩꯒꯤꯅꯣ ꯀꯟꯐ꯭ꯌꯨꯖꯟ, ꯃꯤꯌꯥꯝꯕꯨ ꯄꯪꯍꯜꯂꯤꯁꯤ ꯀꯩꯒꯤꯅꯣꯕ? ꯃꯤꯌꯥꯝꯕꯨ ꯄꯪꯍꯜꯂꯒ ꯂꯥꯟ ꯆꯠꯊꯔꯛꯄ ꯃꯇꯝꯗ ꯑꯩꯈꯣꯏ ꯃꯄꯨ, ꯍꯨꯔꯥꯟꯕ ꯃꯄꯨ ꯐꯥꯕ ꯉꯝꯗꯕ ꯆꯞ ꯃꯥꯟꯅꯔꯦꯕ꯫ ꯍꯨꯔꯥꯟꯕ ꯃꯤꯗꯨ ꯐꯥꯕ ꯉꯝꯗꯕ ꯆꯞ ꯃꯥꯟꯅꯔꯦꯕ꯫ ꯑꯁꯤꯒꯨꯝꯕ ꯑꯩꯅ ꯍꯥꯏꯁꯤ ꯑꯃꯒꯤ ꯑꯦꯒꯦꯟꯁ ꯅꯠꯇꯦꯀꯣ꯫ ꯑꯩꯈꯣꯏ ꯁꯣꯂꯨꯁꯟ ꯑꯃ ꯄꯨꯔꯛꯁꯦ ꯍꯥꯏꯔꯒꯗꯤ ꯃꯤꯆꯝ ꯄ꯭ꯔꯖꯥ ꯍꯥꯠꯂꯒ ꯍꯥꯠꯂꯒ ꯇꯧꯔꯤꯕ ꯃꯌꯥꯝꯁꯦ, ꯀꯨꯀꯤꯗꯁꯨ ꯃꯤꯆꯝ ꯁꯤꯕ ꯌꯥꯎꯔꯦ, ꯅꯥꯒꯥꯗꯁꯨ ꯃꯤꯆꯝ ꯁꯤꯕ ꯌꯥꯎꯔꯦ, ꯃꯩꯇꯩꯁꯨ ꯃꯤꯆꯝ ꯁꯤꯕ ꯌꯥꯎꯔꯦ꯫ ꯑꯗꯨ ꯑꯣꯏꯔꯒꯗꯤ ꯃꯁꯤ ꯄ꯭ꯔꯣꯕ꯭ꯂꯦꯝ ꯁꯣꯜꯕ ꯇꯧꯅꯕ ꯄꯨꯔꯛꯄ ꯃꯇꯝꯗ ꯍꯥꯏꯔꯤꯕ ꯅꯣꯃꯦꯟꯀ꯭ꯂꯦꯆꯔꯗ ꯑꯩꯈꯣꯏ ꯗꯤꯁꯀꯁꯟ ꯇꯧꯅꯤꯡꯉꯥꯏ ꯗꯔꯀꯥꯔ ꯑꯣꯏꯗꯦꯕ꯫ ꯃꯤ ꯑꯗꯨ ꯑꯥꯏꯗꯦꯟꯇꯤꯐꯥꯏ ꯇꯧꯊꯣꯛꯁꯦ ꯋꯥꯅꯤꯗ꯫ ꯒꯚꯔꯟꯃꯦꯟ ꯑꯣꯐ ꯏꯟꯗꯤꯌꯥꯅ ꯍꯧꯖꯤꯛ ꯁꯥꯟꯅꯔꯤꯕ ꯄꯣꯏꯟ ꯑꯁꯤꯗ ꯑꯩ ꯍꯥꯏꯖꯒꯦꯕ꯫ ꯍꯧꯖꯤꯛ ꯃꯩꯇꯩꯒ ꯀꯨꯀꯤꯗ ꯑꯃꯨꯛ ꯇꯧꯔꯦ꯫ ꯇꯧꯔꯒ ꯍꯧꯖꯤꯛꯀꯤ ꯃꯣꯏꯒꯤ ꯄꯣꯁꯤ ꯃꯩꯇꯩꯒ ꯀꯨꯀꯤ ꯃꯔꯛꯇꯗꯤ ꯃꯈꯣꯏꯒꯤ 80% ꯁꯛꯁꯦꯁ ꯑꯣꯏꯔꯦ꯫ ꯑꯗꯨ ꯑꯣꯏꯔꯒꯗꯤ ꯀꯨꯀꯤꯒ ꯅꯥꯒꯥ ꯃꯔꯛꯇ ꯑꯃꯨꯛꯀ ꯇꯧꯅꯔꯒꯗꯤ 100% ꯑꯃꯨꯛꯀ ꯁꯛꯁꯦꯁ ꯑꯣꯏꯔꯦ꯫ ꯃꯔꯝꯗꯤ ꯀꯥꯡꯂꯨꯞ ꯃꯅꯤꯄꯨꯔꯁꯦ ꯑꯍꯨꯝ ꯊꯣꯛꯅ ꯁꯥꯟꯅꯅꯤꯡꯕꯒꯤ ꯂꯥꯂꯣꯡ ꯑꯃꯈꯛ ꯆꯪꯁꯤꯜꯂꯛꯄꯗꯒꯤ ꯃꯁꯤ ꯄ꯭ꯔꯣꯕ꯭ꯂꯦꯝ ꯁꯣꯜꯕ ꯇꯧꯕ ꯉꯝꯗꯕꯅꯤ ꯍꯥꯏꯁꯦ ꯃꯅꯤꯄꯨꯔ ꯄ꯭ꯔꯖꯥ ꯃꯤꯌꯥꯝꯅ ꯀꯥꯎꯒꯅꯨꯕ꯫ ꯍꯧꯖꯤꯛ ꯁꯣꯝ ꯑꯁꯤ ꯍꯧꯖꯤꯛ ꯂꯩꯔꯤꯕ ꯄ꯭ꯔꯣꯕ꯭ꯂꯦꯝ ꯑꯁꯤ ꯁꯣꯜꯕ ꯇꯧꯕ ꯉꯝꯗ꯭ꯔꯤꯁꯦ ꯁꯔꯨꯛ ꯑꯍꯨꯝ ꯊꯣꯛꯅꯕꯒꯤ ꯂꯥꯂꯣꯡ ꯆꯪꯁꯤꯜꯂꯛꯄ ꯃꯥꯟꯕ ꯑꯗꯨꯅꯅꯦꯕ ꯍꯧꯖꯤꯛ ꯁꯣꯂꯨꯁꯟ ꯄꯨꯔꯛꯄ ꯉꯝꯗꯕꯁꯦ꯫ ꯑꯃꯕꯨꯁꯨ ꯀꯨꯀꯤꯕꯨꯁꯨ ꯈꯥꯝꯗ꯭ꯔꯦ, ꯅꯥꯒꯥꯕꯨꯁꯨ ꯈꯥꯝꯗ꯭ꯔꯦ, ꯃꯩꯇꯩꯕꯨꯁꯨ ꯈꯥꯝꯗ꯭ꯔꯦ, ꯃꯩꯇꯩꯕꯨꯁꯨ ꯃꯤꯅ ꯍꯥꯠꯂꯁꯨ ꯐꯥꯕꯤꯗ꯭ꯔꯦ, ꯀꯨꯀꯤꯅ ꯃꯤ ꯍꯥꯠꯂꯁꯨ ꯐꯥꯕꯤꯗ꯭ꯔꯦ, ꯅꯥꯒꯥꯅ ꯍꯥꯠꯂꯁꯨ ꯐꯥꯕꯤꯗ꯭ꯔꯦ, ꯈꯥꯝꯁꯨ ꯈꯥꯝꯗ꯭ꯔꯦ꯫ ꯂꯣꯁꯨ ꯀꯗꯥꯏ ꯆꯠꯈ꯭ꯔꯒꯦꯕ? ꯑꯗꯨ ꯑꯣꯏꯔꯒꯗꯤ ꯍꯥꯏꯔꯤꯕ ꯃꯈꯣꯏꯒꯤ ꯇꯥꯔꯒꯦꯠꯇꯨ ꯌꯧꯗ꯭ꯔꯤ, ꯗꯤꯒ꯭ꯔꯤ ꯌꯧꯗ꯭ꯔꯤꯕ꯫ ꯗꯤꯒ꯭ꯔꯤ ꯌꯧꯔꯒꯗꯤ ꯑꯁꯤꯒꯨꯝꯕ ꯄꯣꯂꯤꯁꯤ, ꯐꯠꯇꯕ ꯄꯣꯂꯤꯁꯤ ꯂꯥꯛꯅꯕꯒꯤꯗꯃꯛꯇ ꯁꯤꯟꯕꯗꯒꯤ ꯑꯩꯈꯣꯏꯗ ꯂꯣ ꯑꯦꯟ ꯑꯣꯔꯗꯔꯁꯤ ꯃꯐꯝ ꯃꯔꯥꯡ ꯈꯪꯗꯅ ꯂꯩꯍꯟꯕꯅꯦꯕꯀꯣ꯫ ꯅꯠꯇ꯭ꯔꯗꯤ ꯍꯧꯖꯤꯛ ꯃꯥ ꯃꯤ 20 ꯐꯥꯔꯤꯕꯗꯨꯕꯨ ꯈꯨꯗꯛꯇ ꯃꯣꯏ ꯀꯩꯒꯤꯗꯃꯛꯇ ꯐꯥꯕ ꯉꯝꯃꯣꯏ? ꯅꯥꯒꯥꯅ ꯐꯥꯖꯤꯟꯕꯁꯨ ꯃꯣꯏ ꯐꯥꯕ ꯉꯝꯒꯅꯤ, ꯀꯨꯀꯤꯅ ꯐꯥꯕꯤꯁꯨ ꯐꯥꯕ ꯉꯝꯒꯅꯤ, ꯅꯠꯇꯕ꯭ꯔꯥ? ꯃꯩꯇꯩꯅ ꯐꯥꯔꯁꯨ ꯐꯥꯕ ꯉꯝꯅꯤ꯫ ꯃꯤ ꯍꯥꯠꯄ ꯃꯌꯥꯝꯗꯣ ꯀꯩꯒꯤꯅꯣꯗ ꯍꯧꯖꯤꯛ ꯑꯁꯤ ꯏꯝꯐꯥꯜ ꯃꯅꯨꯡꯗ ꯅꯣꯡꯃꯩ ꯄꯥꯏꯕ ꯀꯗꯥꯏꯗ ꯂꯩ ꯈꯣꯠꯂꯦ ꯄꯪꯐꯥ ꯐꯥ ꯂꯩ꯫ ꯃꯤ ꯍꯥꯠꯄ ꯁꯣꯝꯗ ꯃꯤ ꯁꯟ ꯍꯣꯏꯕꯒꯨꯝ ꯍꯣꯏ ꯆꯠꯈꯤꯕꯁꯤꯡꯗꯣ ꯀꯩ ꯐꯥꯗ꯭ꯔꯤꯅꯣꯕ? ꯍꯧꯖꯤꯛꯐꯥꯎ ꯃꯁꯤꯅꯅꯤ ꯍꯥꯏꯕ ꯃꯤꯌꯥꯝꯅꯗꯤ ꯑꯁꯤ ꯑꯣꯏꯔꯝꯒꯗ꯭ꯔꯥ, ꯑꯁꯤꯅ ꯑꯣꯏꯔꯝꯒꯗ꯭ꯔꯥ, ꯃꯤ ꯍꯥꯠꯂꯤꯁꯦ ꯁꯤꯅ ꯑꯣꯏꯔꯝꯒꯗ꯭ꯔꯥꯅ ꯆꯤꯡꯅꯕꯗꯨꯗꯤ ꯃꯁꯥꯅ ꯇꯥꯕꯅꯤ ꯃꯤꯌꯥꯝꯗꯤ꯫ ꯑꯗꯨꯕꯨ ꯒꯣꯔꯃꯦꯟ ꯍꯥꯏꯕ ꯏꯟꯇꯦꯂꯤꯖꯦꯟ ꯂꯩꯕ, ꯑꯥꯔꯃꯤ ꯏꯟꯇꯦꯂꯤꯖꯦꯟ ꯂꯩꯕ, ꯁ꯭ꯇꯦꯠ ꯐꯣꯔꯁꯀꯤ ꯏꯟꯇꯦꯂꯤꯖꯦꯟ ꯂꯩꯕ ꯄꯨꯝꯅꯃꯛꯅꯗꯤ ꯀꯩ ꯈꯪꯉꯣꯏ? ꯈꯪꯒꯗꯧꯔꯤꯅꯤ꯫ ꯑꯗꯨꯒ ꯃꯗꯨꯗ ꯐꯥꯎ ꯍꯥꯏꯕ ꯑꯣꯔꯗꯔꯁꯦ ꯀꯅꯥꯅ ꯊꯣꯛꯈ꯭ꯔꯒꯦꯕ? ꯑꯣꯅꯔꯦꯕꯜ ꯍꯣꯝ ꯃꯤꯅꯤꯁꯇꯔꯅ ꯊꯣꯛꯈ꯭ꯔꯕ, ꯑꯣꯔ ꯁꯦꯀ꯭ꯌꯨꯔꯤꯇꯤ ꯑꯦꯗꯚꯥꯏꯖꯔꯅ ꯊꯣꯛꯈ꯭ꯔꯕ, ꯑꯗꯨꯒ ꯀꯩꯅꯣꯒꯤ ꯌꯨꯅꯤꯐꯥꯏ ꯀꯃꯥꯟ ꯄꯥꯏꯔꯤꯕ ꯁꯦꯟꯇꯔꯒ ꯐꯥꯎꯅꯔꯤꯕ ꯁꯦꯀ꯭ꯌꯨꯔꯤꯇꯤ ꯑꯦꯗꯚꯥꯏꯖꯔꯅ ꯃꯗꯨꯒꯤ ꯑꯣꯔꯗꯔ ꯀꯔꯤ ꯐꯥꯎ ꯍꯧꯖꯤꯛ ꯄꯤꯗ꯭ꯔꯤꯅꯣ? ꯑꯣꯅꯔꯦꯕꯜ ꯆꯤꯐ ꯃꯤꯅꯤꯁꯇꯔꯅ ꯌꯨꯅꯤꯐꯥꯏ ꯀꯃꯥꯟ ꯄꯥꯏꯗ꯭ꯔꯦ꯫ ꯑꯗꯨ ꯑꯣꯏꯔꯒꯗꯤ ꯌꯨꯅꯤꯐꯥꯏ ꯀꯃꯥꯟ ꯄꯥꯏꯔꯤꯕꯗꯨꯅ ꯍꯥꯏꯔꯤꯕ ꯁꯦꯟꯇ꯭ꯔꯦꯜ ꯐꯣꯔꯁꯁꯤꯡꯕꯨ ꯀꯟꯇ꯭ꯔꯣꯜ ꯇꯧꯔꯒ, "ꯑꯦ, ꯑꯁꯤꯒꯨꯝꯕ ꯏꯔꯥꯡ ꯊꯣꯛꯍꯟꯕ ꯌꯥꯔꯣꯏ, ꯑꯁꯤ ꯇꯧꯔꯤꯕ ꯄꯨꯝꯅꯃꯛꯁꯦ ꯐꯥꯖꯤꯜꯂꯨ, ꯐꯥꯖꯤꯜꯂꯨ, ꯇꯧꯔꯤꯕ ꯀꯅꯥꯅꯣ ꯊꯤꯗꯣꯛ, ꯆꯤꯡꯅꯕ ꯃꯤꯗꯣ ꯐꯥꯔꯒ ꯏꯟꯇ꯭ꯔꯣꯒꯦꯁꯟ ꯇꯧ" ꯇꯧꯒꯗꯕꯅꯦꯕ꯫ ꯃꯁꯤ ꯍꯥꯠꯂꯤꯕꯗꯨ ꯀꯣꯠꯂꯦꯟ ꯇꯨ ꯀꯣꯆꯤꯝꯒꯤ ꯃꯔꯛꯇ ꯍꯥꯠꯂꯤꯕꯗꯨꯁꯨ ꯃꯤ ꯑꯃꯐꯥꯎ ꯍꯧꯖꯤꯛ ꯐꯥꯗꯦ, ꯆꯤꯡꯅꯕ ꯐꯥꯎ ꯐꯥꯗꯦ꯫ ꯍꯧꯖꯤꯛ ꯌꯥꯝ ꯇꯝꯊꯤꯕ ꯊꯧꯗꯣꯛꯁꯤꯡꯅꯤ ꯍꯧꯖꯤꯛ ꯃꯅꯤꯄꯨꯔꯗ ꯊꯣꯛꯂꯤꯕꯁꯤ꯫ ꯇꯪꯗꯨ ꯂꯩꯇꯥꯗꯕ ꯐꯤꯕꯝ 2023ꯗꯒꯤ ꯍꯧꯔꯒ ꯂꯩꯈꯤꯕꯗꯨꯅꯤ, ꯍꯧꯖꯤꯛ ꯃꯈꯥ ꯇꯥꯅ ꯑꯗꯨꯝ ꯂꯩꯔꯤ ꯍꯥꯏꯕꯗꯨꯅꯤ꯫ ꯑꯣꯖꯥ, ꯃꯈꯥ ꯇꯥꯕꯤꯌꯨ, ꯑꯣꯖꯥ꯫ ꯑꯗꯨꯅ ꯍꯧꯖꯤꯛꯀꯤ ꯃꯉꯥꯁꯥ ꯀꯩꯅꯣꯒꯤꯅꯤ, ꯍꯧꯖꯤꯛꯀꯤ ꯂꯩꯔꯤꯕ ꯇꯥꯡ 13ꯗ ꯊꯣꯛꯈꯤꯕ ꯑꯁꯤ, ꯃꯤꯆꯝ ꯍꯧꯖꯤꯛ ꯀꯣꯠꯂꯦꯟꯒ ꯀꯣꯆꯤꯝꯒꯤ ꯃꯔꯛꯁꯤꯗ, ꯑꯁꯤꯒꯤ ꯃꯔꯛ ꯑꯁꯤꯗ ꯊꯣꯛꯈꯤꯕ ꯏꯟꯁꯤꯗꯦꯟ, ꯑꯗꯨꯒ ꯃꯤꯌꯥꯝꯅ ꯌꯥꯝꯅ ꯃꯤꯆꯝꯁꯨ ꯑꯣꯏꯕ, ꯑꯗꯨꯗ ꯑꯦꯇꯦꯛ ꯇꯧꯕꯗ ꯀꯅꯥꯅ ꯑꯦꯇꯦꯛ ꯇꯧꯕꯅꯣ ꯍꯥꯏꯕ ꯍꯧꯖꯤꯛꯐꯥꯎ ꯈꯪꯗ꯭ꯔꯤ꯫ ꯑꯗꯨꯒ ꯈꯪꯗꯕ ꯍꯥꯏꯕꯁꯤ ꯀꯅꯥꯅ ꯈꯪ, ꯃꯁꯤ ꯑꯦꯇꯦꯛ ꯇꯧꯔꯤꯕ ꯃꯤꯑꯣꯏꯁꯤꯡꯁꯤꯗ ꯑꯩꯈꯣꯏ ꯃꯅꯤꯄꯨꯔ ꯄ꯭ꯔꯖꯥ ꯃꯤꯌꯥꯝꯅ ꯃꯤꯆꯝꯗ ꯈꯨꯠ ꯊꯥꯕ ꯑꯁꯤ ꯃꯤꯌꯥꯝ ꯃꯅꯤꯄꯨꯔꯗ ꯂꯩꯕ ꯀꯥꯡꯂꯨꯞ ꯄꯨꯝꯅꯃꯛꯅ ꯀꯟꯗꯦꯝ ꯇꯧꯅꯔꯤ꯫ ꯃꯁꯤ ꯇꯧꯅꯔꯤꯕ ꯑꯁꯤꯗ, ꯃꯁꯤꯗ ꯍꯦꯛ ꯊꯣꯛꯈꯤꯕ ꯑꯁꯨꯃꯥꯏꯅ ꯃꯤꯁꯤ ꯑꯍꯨꯝ ꯁꯤꯔꯦ, ꯃꯔꯤꯅ, ꯃꯉꯥꯅ ꯈꯔ ꯁꯣꯛꯑꯦ ꯍꯥꯏꯅ ꯍꯦꯛ ꯇꯥꯕꯗ, ꯑꯁꯤꯒꯤ ꯍꯥꯏꯔꯤꯕ ꯂꯩꯔꯣꯟ ꯋꯥꯏꯐꯩ ꯈꯨꯟ ꯑꯁꯤ ꯁ꯭ꯋꯥꯏꯗ ꯁꯨꯃꯥꯏꯅ ꯑꯩꯈꯣꯏꯒꯤ ꯅꯥꯒꯥꯁꯤꯡꯁꯤ ꯐꯥꯖꯤꯟꯈ꯭ꯔꯦ ꯍꯥꯏꯕꯁꯤ ꯄꯥꯎꯁꯦ ꯁꯨꯝ ꯇꯥꯔꯦ꯫ ꯃꯣꯏ ꯈꯨꯗꯛꯇ ꯐꯥꯈꯤ꯫ ꯐꯥꯔꯒ ꯍꯧꯖꯤꯛꯀꯤ ꯁꯨꯝ ꯅꯨꯃꯤꯠ ꯅꯤꯅꯤꯒꯨꯝꯕꯗꯤ ꯃꯣꯏꯅ ꯊꯝꯃꯦ꯫ ꯑꯗꯨ ꯃꯇꯨꯡꯗ ꯍꯧꯖꯤꯛꯀꯤ ꯅꯨꯄꯤ ꯑꯉꯥꯡꯁꯤꯡ ꯈꯔꯗꯤ ꯊꯥꯗꯣꯛꯄꯤꯔꯦ꯫ ꯑꯗꯨꯗ ꯍꯧꯖꯤꯛꯀꯤ ꯇꯔꯨꯛ ꯑꯁꯤ ꯊꯥꯗꯣꯛꯑꯛꯇ꯭ꯔꯤ꯫ ꯑꯗꯨꯅ ꯃꯁꯤꯗ ꯁꯨꯝ ꯇꯔꯨꯛ ꯐꯥꯈ꯭ꯔꯦ ꯍꯥꯏꯕꯗꯨꯒꯤ ꯑꯃꯨꯛ ꯁꯦꯅꯥꯄꯇꯤꯁꯨ ꯑꯃꯨꯛ ꯐꯥꯖꯤꯟꯈ꯭ꯔꯦ꯫ ꯇꯣꯉꯥꯟ ꯇꯣꯉꯥꯟꯕꯗꯒꯤ ꯃꯐꯝꯁꯤꯡꯗꯒꯤ ꯃꯤ ꯈꯔ ꯐꯥꯖꯤꯜꯂꯦ꯫ ꯑꯗꯨꯁꯨ ꯈꯔ ꯊꯥꯗꯣꯛꯑꯦ꯫ ꯄꯨꯟꯅ ꯈꯔ ꯊꯥꯗꯣꯛꯑꯦ꯫ ꯃꯁꯤ ꯊꯥꯗꯣꯛꯏꯁꯤ ꯀꯅꯥꯒꯤ ꯈꯨꯠꯊꯥꯡꯗꯒꯤ ꯊꯥꯗꯣꯛꯄꯅꯣ ꯍꯥꯏꯕ ꯃꯇꯝꯁꯤꯗ, ꯑꯁꯤꯗꯤ ꯒꯚꯔꯟꯃꯦꯟꯠꯅ ꯏꯅꯤꯁꯤꯌꯦꯇꯤꯚ ꯂꯧꯕꯗꯤ ꯅꯠꯇꯦꯅ ꯑꯩꯗꯤ ꯍꯥꯏꯖꯒꯦ ꯁꯦꯡꯅ꯫ ꯃꯁꯤ ꯀꯩꯒꯤꯅꯣꯕꯨ ꯁꯤꯚꯤꯜ ꯑꯣꯔꯒꯅꯥꯏꯖꯦꯁꯟꯁꯤꯡꯗ ꯗꯤꯄꯦꯟ ꯇꯧꯔꯒ ꯃꯈꯣꯏ ꯃꯁꯦꯟ ꯉꯥꯡꯅꯔꯒ ꯑꯃꯒ ꯑꯃꯒ ꯁꯨꯃꯥꯏꯅ ꯇꯧꯕꯁꯤ ꯐꯠꯇꯦ ꯍꯥꯏꯅ ꯁꯤꯚꯤꯜ ꯑꯣꯔꯒꯅꯥꯏꯖꯦꯁꯟꯁꯤꯡꯒꯤ ꯀꯨꯀꯤ ꯁꯥꯏꯠꯀꯤ, ꯅꯥꯒꯥ ꯁꯥꯏꯠꯀꯤ ꯌꯦꯡꯂꯒ ꯃꯁꯤ ꯍꯥꯏꯅꯔꯕ ꯃꯇꯨꯡꯗ ꯊꯥꯗꯣꯛꯄꯅꯦꯅ ꯑꯩꯗꯤ ꯂꯧꯏ꯫ ꯃꯁꯤ ꯑꯩꯅ ꯒꯚꯔꯟꯃꯦꯟꯠꯅ ꯏꯅꯤꯁꯤꯌꯦꯇꯤꯚ ꯂꯧꯗꯦ ꯍꯥꯏꯕ ꯃꯔꯝꯗꯤ, ꯏꯅꯣꯁꯦꯟꯁꯤꯡ ꯃꯤ ꯑꯃꯠꯇ ꯅꯠꯇꯦꯕ꯫ 20 ꯍꯦꯟꯅ ꯐꯥꯖꯤꯟꯈ꯭ꯔꯦ꯫ ꯑꯗꯨꯒ ꯑꯃꯁꯨ 20 ꯍꯦꯟꯅ ꯐꯥꯖꯤꯟꯈ꯭ꯔꯦ꯫ ꯑꯗꯨꯒ ꯐꯥꯔꯤꯕ ꯃꯤꯁꯤꯡꯁꯤ ꯀꯅꯥꯅꯣ ꯍꯥꯏꯕ ꯑꯥꯏꯗꯦꯟꯇꯤꯐꯥꯏ ꯇꯧꯕ ꯑꯃ ꯆꯪꯉꯤ ꯒꯣꯔꯃꯦꯟꯅ꯫ ꯑꯗꯨꯒ ꯒꯣꯔꯃꯦꯟꯁꯤꯅ ꯐꯥꯔꯤꯕ ꯃꯤꯁꯤꯡ ꯑꯗꯨꯕꯨ ꯀꯣꯝꯕꯤꯡ ꯑꯣꯄꯔꯦꯁꯟ ꯇꯧꯔ ꯔꯦꯁꯀ꯭ꯌꯨ ꯇꯧꯕ ꯑꯃ ꯆꯪꯉꯦꯕꯀꯣ꯫ ꯑꯗꯨꯒ ꯕꯣꯠ ꯁꯥꯏꯠꯀꯤꯅꯤꯀꯣ ꯑꯩ ꯍꯥꯏꯁꯦ꯫ ꯑꯗꯨꯃꯥꯏꯅ ꯂꯩꯕ ꯃꯇꯝꯁꯤꯗ ꯍꯧꯖꯤꯛꯁꯦ ꯑꯗꯨꯝ ꯌꯦꯡꯕ ꯌꯥꯕꯁꯦ ꯉꯁꯤꯒꯤ ꯇꯣꯄꯤꯛ ꯃꯇꯨꯡ ꯏꯟꯅ ꯍꯧꯖꯤꯛ ꯈꯔꯗꯤ ꯊꯥꯗꯣꯛꯑꯦ, ꯊꯥꯗꯣꯛꯈꯤꯕꯗꯨꯗꯤ ꯑꯩꯈꯣꯏ ꯊꯥꯗꯣꯛꯑꯁꯦꯕ꯫ ꯑꯗꯨꯕꯨ ꯍꯧꯖꯤꯛ ꯑꯩꯈꯣꯏꯅ ꯌꯦꯡꯕ ꯌꯥꯕꯁꯦ ꯃꯤꯌꯥꯝꯒꯤ ꯋꯥꯈꯜꯂꯣꯟꯗ ꯌꯦꯡꯕ ꯌꯥꯕꯁꯦ ꯑꯩ ꯀꯩꯅꯣ ꯊꯝꯖꯒꯦꯕ꯫ ꯀꯨꯀꯤꯅ ꯐꯥꯖꯤꯟꯈꯤꯕ ꯃꯔꯛꯇꯒꯤꯅ ꯍꯧꯖꯤꯛ ꯃꯤ ꯇꯔꯨꯛ ꯈꯛꯇ ꯊꯥꯗꯣꯛꯇ꯭ꯔꯤ꯫ ꯑꯗꯨꯅ ꯑꯁꯣꯝꯗꯅ ꯃꯤ 14 ꯇꯨ 15 ꯂꯩꯍꯧꯔꯦ꯫ ꯑꯗꯨ ꯑꯣꯏꯔꯒꯗꯤ ꯃꯣꯏꯅ ꯗꯦꯠ ꯂꯥꯏꯟ ꯄꯤꯅꯩꯁꯦ ꯇꯔꯨꯛꯇ ꯊꯥꯗꯣꯛꯑꯣ, ꯊꯥꯗꯣꯛꯑꯣ, ꯑꯗꯨꯗꯤ ꯑꯩꯈꯣꯏ ꯑꯁꯣꯝꯗ ꯂꯩꯔꯤꯕꯁꯤꯡꯁꯨ ꯊꯥꯗꯣꯛꯑꯒꯦ ꯍꯥꯏꯕꯅꯤ꯫ ꯑꯗꯣ ꯃꯁꯤ ꯍꯥꯏꯅꯕ ꯃꯇꯝꯗ ꯗꯦꯠ ꯂꯥꯏꯟꯁꯤ ꯍꯦꯟꯗꯣꯛꯈ꯭ꯔꯦ꯫ ꯑꯗꯣ ꯉꯁꯤꯁꯨ ꯑꯃꯨꯛ ꯗꯦꯠ ꯂꯥꯏꯟ ꯄꯤꯅꯔꯤ, ꯑꯗꯨꯁꯨ ꯍꯦꯟꯗꯣꯛꯈ꯭ꯔꯦ꯫ ꯍꯦꯟꯗꯣꯛꯂꯤꯕ ꯑꯁꯤ ꯑꯩꯅ ꯁꯨꯝ ꯆꯥꯎꯔꯥꯛꯅ ꯌꯦꯡꯕꯗ ꯀꯨꯀꯤꯒꯤ ꯃꯤ ꯇꯔꯨꯛ, ꯅꯥꯒꯥꯒꯤ ꯇꯔꯨꯛ ꯐꯥꯖꯤꯟꯈꯤꯕꯗꯨꯒ ꯑꯁꯣꯝ ꯀꯨꯀꯤꯒꯤ 14, 15ꯗꯨꯒ ꯃꯁꯤ ꯃꯤꯑꯣꯏꯕꯒꯤ ꯚꯦꯂꯨ ꯌꯦꯡꯉꯁꯨ ꯇꯔꯨꯛꯀ 15, ꯃꯔꯤ ꯃꯉꯥꯁꯤꯒ ꯚꯦꯂꯨ ꯌꯦꯡꯕꯗꯤ 14, 15ꯗꯨꯅ ꯍꯦꯜꯂꯦ ꯂꯧꯁꯦꯕꯀꯣ꯫ ꯑꯗꯨ ꯑꯣꯏꯔꯗꯤ ꯃꯗꯨ 14, 15ꯒꯤ ꯂꯩꯕꯥꯛꯁꯤ, ꯃꯣꯏꯒꯤ ꯄꯨꯟꯁꯤꯒꯤꯁꯤ, ꯀꯩꯅꯣꯒꯤ ꯂꯩꯔꯤꯕ, ꯃꯥꯒꯤ ꯂꯩꯕꯥꯛꯁꯤ ꯐꯥꯈꯤꯕ ꯑꯗꯨꯒꯤ ꯂꯩꯕꯥꯛ ꯁꯤꯕ ꯅꯥꯕ ꯊꯣꯛꯇ꯭ꯔꯤꯉꯩꯗ ꯃꯁꯤ ꯀꯟꯍꯧꯒꯦ ꯍꯥꯏꯔꯒꯗꯤ ꯃꯁꯤ ꯇꯔꯨꯛꯁꯤ ꯊꯥꯗꯣꯛꯐꯝ ꯊꯣꯛꯇꯕ꯭ꯔꯕ? ꯇꯔꯨꯛꯁꯤ ꯊꯥꯗꯣꯛꯑꯀꯥꯟ ꯈꯛꯇꯗ 14ꯒꯤ ꯃꯥꯒꯤ ꯂꯩꯕꯥꯛ ꯂꯦꯞꯄꯗ ꯀꯟꯗꯣꯔꯤꯕꯅꯦꯕ꯫ ꯑꯗꯨ ꯑꯣꯏꯔꯒꯗꯤ ꯇꯔꯨꯛꯇꯨ ꯗꯦꯠ ꯂꯥꯏꯟ ꯄꯤꯔꯐꯥꯎ ꯊꯥꯗꯣꯛꯇ꯭ꯔꯗꯤ ꯀꯩꯒꯤꯅꯣꯕ? ꯃꯌꯥꯝ ꯀ꯭ꯋꯦꯁꯟ ꯑꯝꯇ ꯌꯦꯡꯁꯦꯕ꯫ ꯇꯔꯨꯛꯇꯨ ꯊꯥꯗꯣꯛꯑꯒꯗꯤ ꯃꯣꯏ ꯀꯨꯀꯤ 14, 15 ꯀꯟꯗꯣꯏꯅꯤ꯫ ꯑꯗꯨꯅ ꯃꯗꯨ ꯗꯦꯠ ꯂꯥꯏꯟ ꯄꯤꯔꯐꯥꯎ ꯊꯥꯗꯣꯛꯇ꯭ꯔꯗꯤ ꯃꯗꯨꯒꯤ ꯊꯥꯗꯣꯛꯇꯕꯒꯤ ꯃꯔꯝꯁꯤ ꯀꯩꯅꯣ? ꯇꯔꯨꯛꯇꯨ ꯊꯥꯗꯣꯛꯇꯕꯒꯤ ꯃꯔꯝ ꯀꯔꯤꯅꯣ? 14ꯗꯨꯒ ꯇꯔꯨꯛꯇꯨꯒ ꯊꯥꯗꯣꯛꯅꯅꯕꯒꯤ ꯗꯦꯠ ꯂꯥꯏꯟ ꯄꯤꯅꯔꯕ ꯐꯥꯎꯕ ꯍꯧꯖꯤꯛ ꯊꯥꯗꯣꯛꯇ꯭ꯔꯤ꯫ ꯑꯗꯨꯒ ꯀꯔꯤꯒꯨꯝꯕ ꯃꯁꯤꯗ ꯑꯁꯤ ꯑꯅꯥ ꯌꯥꯎꯔꯛꯄ ꯇꯥꯔꯒꯗꯤ ꯑꯗꯨꯗꯤ ꯀꯝꯗꯧꯕ? ꯇꯔꯨꯛ ꯑꯗꯨ ꯊꯥꯗꯣꯛꯑꯣ ꯌꯥꯗ꯭ꯔꯕꯅꯤꯅ ꯃꯗꯨ ꯑꯁꯤꯕꯨꯗꯤ ꯊꯥꯗꯣꯛꯄ ꯌꯥꯗ꯭ꯔꯦꯗꯅꯀꯣ꯫ ꯁꯤꯔꯝꯃꯒꯗꯤ ꯃꯥ ꯊꯥꯗꯣꯛꯄ ꯌꯥꯔꯣꯏꯗꯧꯔꯤꯅꯦꯕꯀꯣ꯫ ꯑꯗꯨꯒꯤ ꯗꯦꯠ ꯂꯥꯏꯟ ꯌꯧꯔꯛꯐꯥꯎ ꯊꯥꯗꯣꯛꯇꯕ ꯃꯔꯝꯗꯤ ꯑꯗꯨ ꯀꯩꯒꯨꯝꯕ ꯃꯗꯨꯒꯤ ꯃꯄꯨꯟꯁꯤ ꯂꯣꯏꯔꯒ ꯍꯥꯠꯇꯣꯛꯈ꯭ꯔꯕ ꯃꯇꯨꯡꯗꯗꯤ ꯊꯥꯗꯣꯛꯄ ꯌꯥꯔꯣꯏꯗꯕꯅꯤꯅ, ꯑꯗꯨꯒꯤꯗꯃꯛꯇ ꯃꯣꯏ ꯗꯦꯗꯂꯥꯏꯟꯗꯨ ꯃꯇꯝ ꯍꯦꯟꯈ꯭ꯔꯁꯨ ꯊꯥꯗꯣꯛꯇꯕ꯭ꯔꯥ ꯍꯥꯏꯅ ꯃꯅꯤꯄꯨꯔꯒꯤ ꯄ꯭ꯔꯖꯥ ꯃꯤꯌꯥꯝꯅ, ꯃꯤꯆꯝ ꯃꯤꯌꯥꯝꯅ ꯃꯁꯤ ꯂꯧꯅꯗꯨꯅ ꯂꯩꯔꯦꯕ꯫ ꯃꯔꯝꯗꯤ ꯌꯥꯝ ꯂꯥꯏꯅ ꯊꯥꯗꯣꯛꯄ ꯌꯥꯕꯅꯦꯕ꯫ ꯊꯥꯗꯣꯛꯄ ꯌꯥꯕ ꯍꯥꯏꯕꯁꯤ ꯉꯁꯥꯏ ꯍꯥꯏꯗꯣ ꯑꯦꯛꯁꯆꯦꯟꯖꯇꯨ, 14ꯒ 17 ꯑꯦꯛꯁꯆꯦꯟꯖꯇꯨ ꯑꯗꯨ ꯂꯩꯔꯦ꯫ ꯑꯗꯨ ꯑꯣꯏꯔꯒꯗꯤ ꯍꯥꯏꯔꯤꯕ ꯐꯥꯔꯤꯕꯁꯤ ꯃꯔꯝꯁꯤ ꯀꯩꯒꯤꯅꯣ ꯐꯥꯔꯤꯅꯣ? ꯃꯤꯆꯝ ꯍꯥꯠꯂꯦ ꯍꯥꯏꯕꯗꯨꯒꯤ ꯐꯥꯕꯒꯤꯔꯥ, ꯅꯠꯇ꯭ꯔꯒꯅ ꯅꯥꯒꯥꯅꯁꯨ ꯐꯥꯔꯤꯕꯁꯤ ꯀꯩꯒꯤ ꯃꯔꯝ ꯐꯥꯕꯅꯣ? ꯑꯦꯛꯁꯆꯦꯟꯖ ꯇꯧꯅꯕꯒꯤ ꯐꯥꯕꯅꯤ ꯍꯥꯏ, ꯑꯗꯨꯝ ꯍꯥꯏꯔꯦ꯫ ꯑꯗꯨ ꯑꯣꯏꯔꯗꯤ ꯃꯁꯤꯒꯨꯝꯕ ꯁꯤꯁꯇꯦꯝ ꯊꯣꯛꯂꯛꯄ ꯃꯇꯝ ꯑꯁꯤꯗ ꯒꯚꯔꯟꯃꯦꯟꯠꯗꯒꯤ ꯑꯩꯈꯣꯏꯅ ꯀꯩ ꯑꯦꯛꯁꯄꯦꯛ ꯇꯧꯏ? ꯑꯗꯨꯒ ꯂꯩꯔꯤꯕ ꯅꯥꯒꯥꯒꯤ ꯚꯣꯂꯨꯟꯇꯤꯌꯔ ꯑꯣꯏꯁꯅꯨ, ꯑꯗꯨꯒ ꯀꯨꯀꯤꯒꯤ ꯚꯣꯂꯨꯟꯇꯤꯌꯔ ꯑꯣꯏꯁꯅꯨ, ꯑꯟꯗꯔꯒ꯭ꯔꯥꯎꯟꯁꯤꯡ ꯑꯣꯏꯁꯅꯨ, ꯑꯁꯤ ꯃꯤꯆꯝꯗ ꯇꯥꯏꯅꯕꯒꯤ ꯐꯤꯕꯝ ꯁꯨꯝ ꯂꯩꯔꯒ, ꯁꯨꯝ ꯃꯈꯣꯏ ꯃꯁꯦꯟꯗꯤ ꯅꯠꯇꯕ, ꯃꯤꯆꯝꯗ ꯈꯛꯇ ꯇꯥꯏꯅꯕ, ꯅꯥꯒꯥꯕꯨ ꯁꯥꯎꯅꯤꯡꯉꯦꯅ ꯀꯨꯀꯤꯁꯤꯡꯅ ꯃꯤꯆꯝꯗ ꯍꯥꯠꯂꯛꯄ, ꯑꯗꯨꯒ ꯀꯨꯀꯤꯗ ꯁꯥꯎꯅꯤꯡꯉꯦꯅ ꯀꯩꯅꯣꯒꯤ ꯀꯝꯃ꯭ꯌꯨꯅꯤꯇꯤ ꯑꯇꯣꯞꯄꯅꯁꯨ ꯁꯨꯝ ꯍꯦꯛꯇ ꯃꯤꯆꯝꯗ ꯇꯥꯏꯅꯕ, ꯃꯁꯤꯒꯨꯝꯕꯒꯤ ꯏꯔꯥꯡ ꯊꯣꯛꯄ ꯃꯅꯤꯄꯨꯔ ꯁ꯭ꯇꯦꯠ ꯑꯁꯤꯗ ꯂꯣ ꯑꯦꯟ ꯑꯣꯔꯗꯔꯒꯤ ꯃꯦꯟꯇꯦꯟ ꯇꯧꯕ ꯉꯝꯂꯛꯇꯕ ꯃꯁꯤꯒ ꯍꯥꯏꯔꯛꯄ ꯃꯇꯝ ꯑꯁꯤꯗꯗꯤ ꯇꯧꯔꯤꯕ ꯑꯁꯤ ꯑꯩꯈꯣꯏꯅ ꯌꯦꯡꯕ ꯃꯇꯝ ꯑꯁꯤꯗ ꯑꯩꯒꯤ ꯀꯔꯤꯅꯣ, ꯀꯅꯥꯅ ꯔꯦꯁꯄꯣꯟꯁꯤꯕꯜ ꯂꯧꯔꯤꯅꯣ ꯍꯧꯖꯤꯛꯁꯦ ꯃꯅꯤꯄꯨꯔꯗ? ꯀꯔꯝꯕ ꯒꯣꯔꯃꯦꯟꯅ ꯔꯦꯁꯄꯣꯟꯁꯤꯕꯜ ꯂꯧꯗꯣꯏꯔꯤꯔꯥ? ꯃꯤ ꯍꯣꯁꯇꯦꯖ ꯃꯌꯥꯝꯁꯨ ꯊꯥꯗꯣꯛꯄ, ꯑꯗꯣ ꯐꯥꯕ ꯄꯨꯟꯕ ꯃꯌꯥꯝꯗꯨꯕꯨ ꯀꯩꯅꯣꯒꯤ FIR ꯆꯜꯂꯒ ꯐꯥꯕ, ꯑꯗꯨ ꯀꯅꯥꯅ ꯐꯥꯔꯤꯕꯅꯣ, ꯃꯤ ꯍꯥꯠꯂꯤ ꯀꯅꯥꯅ ꯍꯥꯠꯂꯤꯕꯅꯣ ꯍꯥꯏꯅ ꯊꯤꯗꯣꯛꯄꯁꯤ ꯀꯅꯥꯒꯤ ꯔꯦꯁꯄꯣꯟꯁꯤꯕꯜꯅꯣꯕ? ꯄ꯭ꯔꯖꯥꯒꯤ ꯔꯦꯁꯄꯣꯟꯁꯤꯕꯜ ꯑꯣꯏꯗꯣꯏꯔꯥ? ꯃꯅꯤꯄꯨꯔ ꯂꯩꯔꯤꯕ CSOꯒꯤ ꯃꯊꯧ ꯑꯣꯏꯗꯣꯏꯔꯥ? ꯑꯗꯨꯒ ꯂꯩꯔꯤꯕ ꯁꯔꯀꯥꯔꯒꯤ ꯃꯊꯧ ꯑꯣꯏꯗꯣꯔꯤꯔꯕꯀꯣ? ꯑꯗꯨꯗꯤ ꯃꯗꯨꯒꯤ ꯔꯦꯁꯄꯣꯟꯁꯤꯕꯜ ꯂꯧꯕ ꯃꯤꯗꯨꯅꯦꯕ ꯍꯧꯖꯤꯛꯀꯤ ꯃꯅꯤꯄꯨꯔꯗ ꯂꯩꯇ꯭ꯔꯤꯁꯦ꯫ ꯔꯦꯁꯄꯣꯟꯁꯤꯕꯜ ꯂꯧꯕ ꯃꯤ ꯂꯩꯔꯒꯗꯤ ꯅꯍꯥꯟꯗꯒꯤ ꯐꯥꯕ ꯅꯨꯃꯤꯠꯇꯒꯤ ꯀꯣꯝꯕꯤꯡ ꯑꯣꯄꯔꯦꯁꯟ ꯇꯧꯕ ꯈꯣꯠꯄ ꯀꯗꯥꯏꯗ ꯃꯣꯏ ꯂꯣꯠꯇꯣꯏꯅꯣꯕ? ꯀꯗꯥꯏꯗ ꯆꯦꯟꯗꯣꯏꯅꯣ? ꯃꯤꯗꯣ ꯑꯃꯈꯛ ꯑꯣꯏꯔꯒꯗꯤ ꯂꯣꯠꯈꯤꯕ ꯌꯥꯏꯕ꯫ ꯃꯤ 10 20, 10 20 ꯐꯥꯔꯒ ꯆꯠꯄꯗꯨꯕꯨ, ꯍꯣꯏꯔꯒ ꯆꯠꯄ, ꯁꯟ ꯍꯣꯏꯕ ꯑꯗꯨꯃꯥꯏꯅ ꯍꯣꯏ ꯆꯠꯄꯗꯨꯕꯨ ꯒꯚꯔꯟꯃꯦꯟꯠꯅ ꯇꯧꯗꯕꯒꯤꯅꯦꯕ꯫ ꯒꯣꯔꯃꯦꯟ ꯔꯦꯁꯄꯣꯟꯁꯤꯕꯜ ꯂꯧꯗꯕꯒꯤꯅꯦꯕ꯫ ꯂꯧꯕ ꯇꯥꯔꯒꯗꯤ ꯁꯣꯏꯗꯅ ꯃꯗꯨ ꯀꯩꯅꯣ ꯇꯧꯅꯦꯕ꯫ ꯑꯃꯨꯛꯀ ꯍꯥꯏꯔꯨꯔꯒꯗꯤ ꯑꯩꯈꯣꯏꯅ ꯇꯞꯅ ꯌꯦꯡꯉꯤꯁꯤꯗꯤ ꯃꯗꯨꯗ ꯍꯥꯊꯨ ꯍꯥꯊꯨ ꯇꯧꯔꯗꯤ ꯁꯤꯚꯤꯜ ꯃꯌꯥꯝꯗꯣ ꯁꯤꯈꯤꯒꯅꯤ, ꯍꯥꯠꯈꯤꯒꯅꯤ ꯍꯥꯏꯅ ꯇꯧꯕꯗꯒꯤꯅ ꯃꯁꯤ ꯑꯗꯨꯃꯥꯏꯅꯗꯤ ꯈꯨꯝꯃꯛꯄ ꯌꯥꯏ, ꯑꯗꯨꯕꯨ ꯅꯠꯇꯦ, ꯑꯗꯨ ꯇꯧꯗꯦꯕ, ꯔꯦꯁꯄꯣꯟꯁꯤꯕꯜ ꯂꯧꯗꯦꯕ꯫ ꯑꯗꯨ ꯑꯣꯏꯔꯗꯤ ꯍꯥꯏꯔꯤꯕꯁꯤ ꯒꯣꯔꯃꯦꯟꯅ ꯔꯦꯁꯄꯣꯟꯁꯤꯕꯜ ꯂꯧꯗ꯭ꯔꯤꯁꯤ ꯀꯩꯒꯤꯅꯣ? ꯃꯌꯥꯝ ꯑꯝꯇ ꯑꯩꯅ ꯀꯣꯏꯁꯟ ꯑꯝꯇ ꯊꯝꯖꯒꯦꯕ꯫ ꯀꯩꯒꯤꯗꯃꯛꯇ ꯑꯁꯤꯒꯨꯝꯕ ꯂꯨꯔꯕ ꯇꯥꯟꯖꯥ, ꯂꯨꯔꯕ ꯁꯤꯆꯨꯋꯦꯁꯟ ꯂꯥꯛꯂꯕ ꯐꯥꯎꯗ ꯒꯣꯔꯃꯦꯟꯅ ꯔꯦꯁꯄꯣꯟꯁꯤꯕꯜ ꯍꯥꯊꯨ ꯍꯥꯊꯨꯅ ꯑꯃꯐꯥꯎ ꯂꯧꯗ꯭ꯔꯤꯁꯤ ꯀꯩꯒꯤꯅꯣꯕ? ꯁꯦꯟꯇꯔꯅ ꯂꯣ ꯑꯦꯟ ꯑꯣꯔꯗꯔ ꯄꯥꯏꯔꯦ ꯍꯥꯏꯕꯁꯤ ꯑꯁꯨꯝ ꯈꯪꯂꯕꯅꯦꯕꯀꯣ꯫ ꯑꯗꯨ ꯁꯦꯟꯇꯔꯒꯤ ꯌꯥꯀꯥ ꯉꯥꯏꯔꯒ, ꯁꯦꯟꯇꯔꯒꯤ ꯌꯥꯀꯥ ꯉꯥꯏꯔꯒ ꯍꯥꯏꯔꯤꯕ ꯍꯣꯁꯇꯦꯖꯁꯤꯡꯗꯣ ꯔꯦꯁꯀ꯭ꯌꯨ ꯇꯧꯅꯕ ꯇꯧ ꯍꯥꯏꯁꯨ ꯑꯥꯗꯒꯤ ꯗꯥꯏꯔꯦꯛꯁꯟ ꯄꯤꯗ꯭ꯔꯤ ꯐꯥꯎ ꯇꯧꯗꯕ꯫ ꯑꯗꯨꯒ ꯍꯥꯏꯔꯤꯕ ꯃꯤꯆꯝ ꯍꯥꯠꯂꯤꯕ ꯃꯌꯥꯝꯗꯨꯁꯨ, ꯑꯦꯝꯕꯨꯁ ꯇꯧꯔꯤꯕ ꯃꯌꯥꯝꯗꯣ ꯐꯥꯅꯕ ꯀꯅꯥꯅꯣ ꯊꯤꯗꯣꯛ ꯍꯥꯏꯕꯁꯨ ꯊꯤꯗꯣꯛꯇꯕ꯫ ꯍꯥꯏꯔꯤꯕ ꯄꯨꯝꯅꯃꯛ ꯑꯁꯤꯕꯨ ꯌꯦꯡꯗꯨꯅ ꯂꯩꯕ ꯑꯁꯤꯗꯤ ꯆꯨꯝꯕ꯭ꯔꯥ ꯆꯨꯝꯗꯕ꯭ꯔꯥ ꯁꯤꯅꯤ꯫ ꯑꯗꯨꯗꯤ ꯃꯤꯌꯥꯝꯅ, ꯃꯅꯤꯄꯨꯔ ꯃꯤꯌꯥꯝꯅ ꯋꯥꯀꯠꯂꯤꯕ, ꯄꯦꯟꯗꯕ ꯃꯌꯥꯝ ꯉꯥꯡꯂꯤꯕ ꯄꯨꯝꯅꯃꯛ ꯑꯁꯤ ꯀꯅꯥꯅ ꯇꯥꯕꯤꯔꯤꯒꯦꯕ? ꯃꯤꯌꯥꯝ ꯍꯧꯖꯤꯛ ꯄꯦꯟꯗꯕ ꯃꯌꯥꯝꯅ ꯁꯤꯈꯤꯕꯒꯤ ꯏꯃꯨꯡ ꯃꯅꯨꯡꯗ ꯃꯤ ꯑꯁꯤ ꯑꯅꯥ ꯊꯣꯛꯈꯤꯕ, ꯑꯗꯨꯒ ꯃꯤ ꯃꯥꯡꯈꯤꯕ, ꯑꯗꯨꯒ ꯍꯧꯖꯤꯛ ꯐꯣꯡ ꯐꯣꯡ ꯃꯤ ꯐꯥꯔꯒ ꯍꯣꯁꯇꯦꯖ ꯑꯣꯏꯅ ꯊꯝ ꯂꯩꯕ ꯏꯃꯨꯡ ꯃꯌꯥꯝꯗꯣ ꯍꯧꯖꯤꯛ ꯇꯨꯝꯕ ꯌꯥꯗꯅ ꯂꯩꯔꯤꯕ ꯄꯨꯝꯅꯃꯛ, ꯕꯣꯠ ꯁꯥꯏꯠꯀꯤ ꯑꯁꯤꯒꯨꯝꯕ ꯄꯨꯝꯅꯃꯛꯀꯤ ꯈꯣꯜꯂꯥꯎꯁꯤꯕꯨ ꯀꯅꯥꯅ ꯇꯥꯔꯤꯒꯦꯕ? ꯃꯤꯌꯥꯝꯒꯤ ꯈꯣꯜꯂꯥꯎꯁꯦ ꯀꯅꯥꯅ, ꯒꯣꯔꯃꯦꯟꯅ ꯇꯥꯔꯤꯕ꯭ꯔꯥ? ꯒꯣꯔꯃꯦꯟꯅ ꯇꯥꯔꯒꯗꯤ ꯀꯩꯒꯤꯗꯃꯛꯇ ꯑꯦꯛꯁꯟ ꯊꯣꯛꯇꯦ? ꯇꯥꯗꯕꯒꯤꯗꯃꯛꯇ ꯑꯦꯛꯁꯟ ꯊꯣꯛꯇ꯭ꯔꯤꯅꯦꯕ꯫ ꯑꯦꯅꯤ ꯉꯥꯡꯂꯤꯕ ꯄ꯭ꯔꯖꯥ ꯃꯤꯌꯥꯝꯅ ꯉꯥꯡꯂꯤꯕ ꯃꯌꯥꯝꯁꯦ ꯑꯩꯈꯣꯏ ꯇꯉꯥꯏ ꯐꯗꯅ ꯑꯩꯈꯣꯏ ꯏꯊꯧꯅꯤꯀꯣ, ꯒꯣꯔꯃꯦꯟ ꯑꯃ ꯂꯩꯕꯒꯤ ꯃꯁꯤ ꯑꯩꯈꯣꯏ ꯏꯊꯧꯅꯤ, ꯄ꯭ꯔꯖꯥꯅ ꯄꯦꯟꯗ ꯉꯥꯡꯅꯤꯡꯕ ꯃꯌꯥꯝꯁꯦ ꯑꯩꯈꯣꯏ ꯇꯧꯐꯝ ꯊꯣꯛꯄꯅꯦꯅ ꯈꯜꯂꯒꯗꯤ ꯑꯦꯛꯁꯟ ꯈꯔ ꯇꯧꯕꯤꯌꯣꯕ꯫ ꯁꯦꯀ꯭ꯌꯨꯔꯤꯇꯤ ꯃꯌꯥꯝ ꯆꯤꯡꯗ, ꯏꯝꯐꯥꯜꯗꯗꯤ ꯂꯩꯇꯦ ꯍꯥꯏ ꯌꯥꯔꯦ꯫ ꯁꯦꯀ꯭ꯌꯨꯔꯤꯇꯤ ꯃꯌꯥꯝ ꯍꯥꯟꯅ ꯃꯁꯤ ꯏꯔꯥꯡ ꯍꯦꯛ ꯊꯣꯛꯈꯤꯕꯗꯒꯤ 80,000 ꯃꯨꯛ ꯊꯣꯛꯈꯤꯕꯗꯨꯕꯨ ꯀꯥꯏꯗ ꯂꯩꯈ꯭ꯔꯒꯦꯕ? ꯀꯥꯏꯗ ꯂꯣꯠꯁꯤꯟꯈ꯭ꯔꯒꯦꯕ? ꯑꯗꯨ ꯑꯣꯏꯔꯗꯤ ꯍꯥꯏꯔꯤꯕ ꯑꯁꯤꯒꯨꯝꯕ ꯃꯤꯁꯤ ꯃꯤꯅꯥ ꯊꯣꯛꯄꯗꯨ ꯐꯥꯎ ꯀꯟꯕ ꯉꯝꯃꯛꯇ꯭ꯔꯗꯤ ꯑꯩꯈꯣꯏ ꯀꯃꯥꯏꯅ, ꯄ꯭ꯔꯖꯥ ꯃꯤꯌꯥꯝꯅ ꯀꯃꯥꯏꯅ ꯆꯠꯀꯅꯤ? ꯑꯗꯨꯒ ꯑꯩꯅ ꯁꯨꯝ ꯑꯃꯨꯛꯀ ꯄꯣꯏꯟ ꯑꯃꯈꯛ ꯑꯩ ꯊꯝꯖꯅꯤꯡꯕꯗꯤ, ꯍꯧꯖꯤꯛ ꯑꯩꯈꯣꯏꯅ ꯃꯅꯤꯄꯨꯔꯗ ꯂꯩꯔꯤꯕ ꯀꯥꯡꯂꯨꯞ ꯀꯨꯀꯤ, ꯅꯥꯒꯥ, ꯃꯩꯇꯩ, ꯃꯔꯨꯑꯣꯏꯅ ꯃꯁꯤ ꯑꯍꯨꯝꯗ ꯍꯧꯖꯤꯛ ꯊꯣꯛꯂꯛꯂꯤꯕ ꯄ꯭ꯔꯣꯕ꯭ꯂꯦꯝ ꯑꯁꯤ ꯀꯅꯥꯅ ꯀꯩꯒꯤꯗꯃꯛꯇ ꯊꯣꯛꯏꯅꯣꯕ? ꯀꯨꯀꯤꯅ ꯃꯩꯇꯩ ꯍꯜꯂꯛꯄ, ꯃꯩꯇꯩꯅ ꯀꯨꯀꯤ ꯍꯜꯂꯛꯄ, ꯅꯥꯒꯥꯅ ꯀꯨꯀꯤ ꯍꯜꯂꯛꯄ, ꯀꯨꯀꯤꯅ ꯅꯥꯒꯥ ꯍꯜꯂꯛꯄ, ꯀꯩꯒꯤꯗꯃꯛꯅꯣꯕ? ꯀꯩꯒꯤꯗꯃꯛ ꯍꯥꯠꯅꯔꯤꯕꯅꯣ ꯍꯥꯏꯕ ꯄꯔꯄꯁꯇꯨ, ꯃꯗꯨꯅꯦꯕ ꯍꯧꯖꯤꯛ ꯗꯔꯀꯥꯔ ꯑꯣꯏꯔꯤꯁꯦ꯫ ꯀꯩꯒꯤꯅꯣꯕ? ꯒꯣꯔꯃꯦꯟ ꯑꯣꯐ ꯏꯟꯗꯤꯌꯥꯗ ꯄ꯭ꯔꯦꯁꯔ ꯇꯧꯕ ꯉꯝꯗꯕꯒꯤ ꯑꯩꯈꯣꯏ ꯃꯁꯦꯟ ꯍꯥꯠꯅꯔꯁꯤ ꯍꯥꯏꯅ ꯍꯥꯠꯅꯔꯤꯕ꯭ꯔꯥ? ꯀꯩ ꯄꯥꯟꯗꯝꯅꯣꯕ? ꯀꯔꯝꯕ ꯄꯥꯟꯗꯝ ꯑꯃ ꯂꯩꯕꯅꯣꯕ? ꯑꯗꯨ ꯑꯣꯏꯔꯒꯗꯤ ꯕꯔꯃꯥꯗꯒꯤ ꯆꯪꯁꯤꯜꯂꯛꯂꯤꯕ ꯏꯂꯤꯒꯦꯜ ꯏꯃꯤꯒ꯭ꯔꯦꯟꯁꯤꯡ ꯍꯥꯏꯕ ꯇꯥꯔꯦ, ꯇꯦꯔꯣꯔꯤꯁꯁꯤꯡ ꯂꯥꯛꯄ ꯇꯥꯔꯒꯗꯤ ꯍꯥꯏꯔꯤꯕ ꯃꯌꯥꯝ ꯑꯗꯨꯅ ꯄꯨꯜꯂꯒ ꯃꯗꯨꯗꯤ ꯑꯩꯈꯣꯏ ꯇꯥꯟꯊꯣꯛꯈꯤꯕ ꯗꯔꯀꯥꯔ ꯑꯣꯏ꯫ ꯑꯗꯨꯒ ꯃꯗꯨ ꯆꯪꯂꯛꯑꯦꯅ ꯄ꯭ꯔꯦꯁꯔ ꯇꯧꯔꯤꯕꯗꯨ ꯒꯣꯔꯃꯦꯟ ꯑꯣꯐ ꯏꯟꯗꯤꯌꯥ, ꯁ꯭ꯇꯦꯠ ꯒꯣꯔꯃꯦꯟꯅ ꯃꯁꯨ ꯂꯧꯊꯣꯛꯈꯤꯕ ꯐꯩ꯫ ꯑꯗꯨꯁꯨ ꯅꯠꯇꯕ, ꯑꯗꯨꯒ ꯍꯧꯖꯤꯛ ꯑꯩꯈꯣꯏ ꯃꯁꯦꯟ ꯍꯥꯠꯅꯔꯤꯁꯤ ꯀꯩꯒꯤꯅꯣꯕ? ꯃꯤꯆꯝꯗ ꯍꯥꯠꯅꯔꯤꯁꯤ ꯀꯩꯒꯤꯅꯣꯕ? ꯁꯤꯔꯤꯕ ꯄꯨꯝꯅꯃꯛ ꯑꯁꯦ ꯃꯤꯆꯝ ꯉꯥꯛꯇꯅꯦꯕ꯫ ꯑꯗꯨ ꯑꯣꯏꯔꯗꯤ ꯀꯩꯒꯤꯗꯃꯛꯇ ꯀꯨꯀꯤꯁꯤꯡꯅ ꯅꯥꯒꯥ ꯃꯤꯆꯝ ꯍꯥꯠꯂꯤꯅꯣ? ꯀꯩꯒꯤꯗꯃꯛꯇ ꯀꯨꯀꯤꯁꯤꯡꯅ ꯃꯩꯇꯩ ꯃꯤꯆꯝ ꯍꯥꯠꯂꯤꯅꯣ? ꯑꯗꯨꯒ ꯅꯥꯒꯥꯅꯁꯨ ꯀꯨꯀꯤꯒꯤ ꯃꯤꯆꯝ ꯀꯔꯤ ꯍꯥꯠꯂꯤꯅꯣ? ꯃꯩꯇꯩꯅꯁꯨ ꯀꯔꯤ ꯀꯨꯀꯤ ꯃꯤꯆꯝ ꯍꯥꯠꯂꯤꯅꯣꯕ? ꯄꯔꯄꯁꯇꯣ ꯍꯥꯏꯕꯤꯌꯣꯕ꯫ ꯄꯔꯄꯁ ꯂꯩꯇꯦꯕ꯫ ꯆꯨꯝꯅ ꯑꯩꯈꯣꯏ ꯑꯃꯒ ꯑꯃꯒ, ꯑꯃꯅ ꯍꯥꯠꯂꯗꯤ ꯑꯩꯈꯣꯏꯁꯨ ꯍꯥꯠꯁꯤ, ꯃꯈꯣꯏꯅ ꯍꯥꯠꯂꯗꯤ ꯑꯩꯈꯣꯏꯁꯨ ꯍꯥꯠꯁꯤ, ꯑꯁꯤꯒꯨꯝꯕ ꯊꯤꯑꯣꯔꯤꯁꯤꯗꯤ ꯑꯩꯗꯤ ꯃꯁꯤ ꯌꯥꯝꯅ ꯆꯥꯎꯈꯠꯇꯕ, ꯇꯧꯔꯣꯏꯗꯕ, ꯄ꯭ꯔꯤꯊꯤꯕꯤꯗ ꯁꯨꯃꯥꯏꯅꯁꯨ ꯇꯧꯅꯗꯦꯅ ꯂꯧꯏ꯫ ꯑꯗꯣ ꯏꯁꯨ ꯑꯃ ꯂꯩꯔꯒ ꯇꯧꯕꯗꯨ ꯑꯣꯏꯕ ꯐꯩ꯫ ꯑꯗꯨꯒ ꯀꯨꯀꯤꯅ ꯁꯦꯄꯔꯦꯠ ꯑꯦꯗꯃꯤꯅꯤꯁꯇ꯭ꯔꯦꯁꯟ, MLAꯁꯤꯡꯒ ꯌꯥꯎꯔꯒ ꯁꯦꯄꯔꯦꯠ ꯑꯦꯗꯃꯤꯅꯤꯁꯇ꯭ꯔꯦꯁꯟ ꯅꯤꯕꯒꯤꯗꯃꯛꯇ ꯃꯤꯆꯝ ꯍꯥꯠꯄꯗꯤ ꯌꯥꯔꯣꯏꯕ꯫ ꯃꯤꯆꯝꯗ ꯑꯦꯇꯦꯛ ꯇꯧꯕꯗꯤ ꯌꯥꯔꯣꯏꯕ꯫ ꯃꯁꯤ ꯑꯩꯈꯣꯏ ꯂꯣ ꯑꯃ ꯂꯩꯕ, ꯂꯣ ꯑꯃ ꯆꯠꯅꯔꯤꯕ ꯁ꯭ꯇꯦꯠ ꯑꯃꯗ, ꯏꯟꯗꯤꯌꯥꯒꯤ ꯀꯟꯁꯇꯤꯇ꯭ꯌꯨꯁꯟ ꯆꯠꯅꯕ ꯁ꯭ꯇꯦꯠ ꯑꯃꯗ ꯃꯁꯤ ꯃꯤꯆꯝ ꯍꯥꯠꯄꯒꯤ ꯇꯧꯕꯁꯦ ꯌꯥꯗꯦꯕ꯫ ꯑꯗꯨ ꯏꯂꯦꯛꯇꯦꯠ MLA ꯌꯥꯎꯔꯒ ꯗꯤꯃꯥꯟ ꯇꯧꯕ ꯏꯁꯨ ꯑꯁꯤꯗ ꯃꯤꯆꯝ ꯍꯥꯠꯂꯛꯂꯤꯕ ꯍꯥꯏꯕꯁꯤꯗꯤ ꯃꯁꯤ ꯆꯨꯝꯗꯦ ꯂꯧꯏ꯫ ꯑꯗꯨ ꯑꯣꯏꯔꯗꯤ ꯃꯗꯨꯗ ꯍꯥꯠꯂꯤꯕꯗꯨ ꯀꯅꯥꯅ ꯍꯥꯠꯄꯅꯣ? ꯃꯗꯨꯒꯤ ꯏꯁꯨꯗꯒꯤ ꯍꯥꯠꯄꯅꯤ ꯍꯥꯏꯔꯒꯗꯤ ꯃꯗꯨꯗ ꯃꯔꯤ ꯂꯩꯅꯕ ꯑꯣꯔꯒꯅꯥꯏꯖꯦꯁꯟꯁꯤꯡ, ꯃꯔꯤ ꯂꯩꯅꯕ ꯃꯤꯁꯤꯡꯁꯦ ꯒꯚꯔꯟꯃꯦꯟꯠ ꯑꯣꯐ ꯏꯟꯗꯤꯌꯥꯅ ꯐꯥꯔꯒ, ꯐꯥꯕ ꯄꯨꯟꯕ ꯑꯃ ꯆꯪꯉꯦꯕꯀꯣ꯫ ꯃꯗꯨ ꯇꯧꯗ꯭ꯔꯤ ꯐꯥꯎꯗꯤ ꯑꯩꯈꯣꯏ ꯃꯅꯤꯄꯨꯔꯁꯤꯗ ꯏꯪ ꯇꯞꯄꯗꯤ ꯂꯥꯛꯈꯤꯔꯣꯏ ꯍꯥꯏꯅ ꯑꯩ ꯑꯍꯥꯟꯕ ꯔꯥꯎꯟꯁꯦ ꯊꯝꯖꯒꯦ꯫ ꯌꯥꯝ ꯅꯨꯡꯉꯥꯏꯖꯩ, ꯌꯥꯝ ꯃꯔꯤꯛ ꯆꯨꯝꯕ ꯋꯥꯐꯝꯁꯤꯡ ꯊꯝꯕꯤꯔꯦ ꯑꯣꯖꯥ꯫ ꯑꯍꯥꯟꯕ ꯃꯩꯇꯩꯅ ꯅꯝꯅ ꯇꯥꯕ ꯃꯐꯝꯁꯤꯡꯗꯒꯤ ꯀꯨꯀꯤꯁꯤꯡ ꯑꯃꯨꯛ ꯄꯨꯊꯣꯛꯈꯤꯕ, ꯑꯗꯨ ꯍꯧꯖꯤꯛ ꯎꯔꯛꯏꯕ ꯁꯤꯅꯥꯔꯤꯑꯣꯁꯤꯗꯁꯨ ꯆꯨꯔꯆꯥꯟꯄꯨꯔ ꯃꯦꯗꯤꯀꯦꯜ ꯀꯣꯂꯦꯖꯇꯒꯤ ꯑꯩꯈꯣꯏꯒꯤ ꯅꯥꯒꯥꯒꯤ ꯁ꯭ꯇꯨꯗꯦꯟꯠꯁꯤꯡ ꯂꯧꯊꯣꯛꯂꯦ ꯍꯥꯏꯕꯒꯤ ꯄꯥꯎꯁꯤꯡ, ꯑꯗꯨꯃꯥꯏꯅ ꯑꯩꯈꯣꯏꯒꯤ ꯀꯨꯀꯤꯁꯤꯡ ꯅꯥꯒꯥꯒꯤ ꯑꯦꯔꯤꯌꯥꯗꯒꯤ ꯍꯣꯟꯗꯣꯛꯈꯤꯕꯒꯤ ꯄꯥꯎꯁꯤꯡ, ꯁꯤꯒꯨꯝꯕ ꯑꯩꯈꯣꯏꯒꯤ ꯃꯩꯇꯩꯁꯤꯡ ꯄꯨꯊꯣꯛꯈ꯭ꯔ ꯃꯇꯨꯡ ꯀꯨꯀꯤꯁꯤꯡꯅ ꯀꯨꯀꯤꯁꯤꯡ ꯑꯦꯔꯤꯌꯥ ꯊꯝꯈ꯭ꯔ ꯃꯇꯨꯡꯗ ꯆꯪꯅꯕ ꯌꯥꯗꯕ ꯐꯤꯕꯝ ꯑꯃꯃꯨꯛ ꯂꯥꯛꯈꯤꯕ, ꯃꯗꯨꯒ ꯆꯞ ꯃꯥꯟꯅꯕ ꯃꯑꯣꯡꯗ ꯍꯧꯖꯤꯛꯁꯨ ꯑꯃꯨꯛ ꯑꯩꯈꯣꯏꯒꯤ ꯅꯥꯒꯥ ꯑꯃꯁꯨꯡ ꯀꯨꯀꯤꯒꯤ ꯃꯔꯛꯇ ꯅꯥꯒꯥꯁꯤꯡꯒꯤ ꯑꯦꯔꯤꯌꯥꯗꯒꯤ ꯀꯨꯀꯤꯁꯤꯡ ꯂꯧꯊꯣꯛꯈꯤꯕ, ꯑꯗꯨ ꯀꯨꯀꯤꯁꯤꯡ ꯑꯦꯔꯤꯌꯥꯗꯒꯤ ꯅꯥꯒꯥꯁꯤꯡ ꯂꯧꯊꯣꯛꯈꯤꯕ, ꯃꯁꯤꯅ ꯑꯩꯈꯣꯏꯒꯤ ꯀꯥꯡꯂꯨꯞꯁꯤꯡꯁꯦ ꯑꯃꯒ ꯑꯃꯒ ꯆꯪꯅꯍꯟꯗꯕꯒꯤ ꯐꯤꯕꯝ ꯑꯃꯈꯛ ꯎꯔꯛꯏꯕꯁꯤꯗ ꯀꯃꯥꯏꯅ ꯌꯦꯡꯕ ꯌꯥꯏ? ꯒꯣꯔꯃꯦꯟꯅ ꯂꯧꯈꯠꯂꯤꯕ ꯁꯤꯁꯇꯦꯝ꯫ ꯃꯁꯤꯁꯤ ꯃꯤꯌꯥꯝꯅ ꯂꯥꯟꯅ ꯎꯕ, ꯑꯗꯨꯒ ꯀꯟꯐ꯭ꯌꯨꯖꯟ ꯂꯩꯕ ꯗꯤꯁꯤꯁꯟ ꯑꯃꯈꯛꯇꯒꯤ ꯇꯧꯕꯅꯦꯅ ꯑꯩ ꯍꯥꯟꯅ ꯊꯝꯖꯒꯦ꯫ ꯃꯔꯝꯗꯤ ꯑꯩꯈꯣꯏ ꯌꯥꯝ ꯑꯁꯤꯒꯨꯝꯕ ꯂꯨꯔꯕ ꯆꯍꯤ 3 ꯆꯪꯁꯤꯜꯂꯛꯂꯕ ꯃꯁꯤꯗ ꯏꯔꯥꯡ ꯂꯩꯕꯁꯤꯗ ꯃꯅꯤꯄꯨꯔ ꯄ꯭ꯔꯖꯥ ꯃꯤꯌꯥꯝꯗ ꯑꯩꯅ ꯉꯁꯤ ꯄꯣꯏꯟꯠ ꯑꯍꯨꯝꯈꯛ ꯑꯩ ꯊꯝꯖꯒꯦꯕ꯫ ꯑꯇꯣꯞꯄ ꯍꯧꯖꯤꯛꯀꯤ ꯍꯥꯏꯔꯛꯇ꯭ꯔꯤꯉꯩꯗ ꯃꯅꯤꯄꯨꯔꯁꯤꯗ ꯀꯩꯒꯤꯗꯃꯛꯇ ꯑꯩꯈꯣꯏꯅ ꯃꯁꯤꯒꯤ ꯂꯥꯟ ꯃꯅꯨꯡ ꯑꯁꯤꯗ ꯀꯩꯒꯤꯗꯃꯛꯇ ꯃꯤꯌꯥꯝꯅ ꯗꯤꯁꯀꯁꯟ ꯇꯧꯕꯗ ꯌꯥꯝ ꯇꯣꯏꯅ ꯉꯥꯡꯕ, ꯉꯥꯡꯉꯒꯁꯨ ꯑꯆꯨꯝꯕꯗꯤ ꯅꯠꯇꯕ, ꯃꯗꯨ ꯀꯟꯐ꯭ꯌꯨꯁ ꯂꯩꯔꯒ ꯉꯥꯡꯕ ꯉꯥꯛꯇ꯫ ꯀꯩꯒꯤ ꯉꯥꯡꯂꯤ? ꯃꯅꯤꯄꯨꯔ ꯍꯥꯏꯕ ꯁ꯭ꯇꯦꯠ ꯑꯁꯤꯗ ꯑꯩꯈꯣꯏ ꯏꯟꯗꯤꯖꯤꯅꯁ ꯑꯣꯏꯕ ꯃꯅꯤꯄꯨꯔ ꯁ꯭ꯇꯦꯠ ꯍꯥꯏꯅ ꯂꯩꯔꯤꯕ ꯄ꯭ꯔꯤ ꯏꯟꯗꯤꯄꯦꯟꯗꯦꯟ ꯕ꯭ꯔꯤꯇꯤꯁꯅꯁꯨ ꯂꯥꯛꯇ꯭ꯔꯤꯉꯩ ꯃꯃꯥꯡꯗ ꯑꯩꯈꯣꯏ ꯂꯩꯔꯝꯕ ꯖꯥꯇꯤ ꯃꯔꯛꯇ ꯑꯇꯣꯞꯄ ꯆꯪꯂꯛꯄ ꯖꯥꯇꯤꯁꯤ ꯀꯅꯥꯅꯣ? ꯃꯅꯤꯄꯨꯔ ꯄ꯭ꯔꯖꯥ ꯃꯤꯌꯥꯝ ꯍꯧꯖꯤꯛ ꯀꯟꯐ꯭ꯌꯨꯁ ꯇꯧꯔꯦ꯫ ꯀꯔꯝꯕ ꯖꯥꯇꯤꯗ ꯆꯪꯈꯤꯒꯦꯕ? ꯃꯅꯤꯄꯨꯔ ꯍꯥꯏꯕ ꯁ꯭ꯇꯦꯠ ꯑꯁꯤꯗ ꯑꯩꯈꯣꯏ ꯃꯤꯇꯣꯞ ꯕ꯭ꯔꯤꯇꯤꯁꯅ ꯂꯥꯛꯇ꯭ꯔꯤꯉꯩ ꯃꯃꯥꯡꯗ, ꯑꯗꯨꯒ ꯑꯗꯨ ꯇꯨꯡꯗ ꯃꯁꯤꯗ ꯀꯔꯝꯕ ꯖꯥꯇꯤꯅ ꯇꯣꯉꯥꯟꯕ ꯂꯝꯗꯒꯤ ꯂꯥꯛꯈꯤꯕ ꯖꯥꯇꯤꯁꯤ ꯀꯔꯤꯅꯣꯕ? ꯃꯁꯤ ꯑꯩꯈꯣꯏ ꯈꯪꯗꯅ ꯉꯥꯡ ꯂꯩꯔꯦꯕꯀꯣ꯫ ꯑꯍꯥꯟꯕ ꯃꯅꯤꯄꯨꯔꯗ ꯂꯥꯛꯈꯤꯕ ꯖꯥꯇꯤ ꯑꯁꯤ ꯀꯨꯀꯤꯅꯦꯕ꯫ ꯀꯣꯡꯁꯥꯏꯁꯨ ꯍꯥꯏ, ꯀꯨꯀꯤꯅꯦꯕ꯫ ꯀꯨꯀꯤ ꯍꯥꯏꯕꯁꯤ ꯀꯩꯅꯣ, ꯀꯅꯥꯅꯣ? ꯑꯩꯈꯣꯏ ꯀꯨꯀꯤꯒ ꯊꯥꯗꯧꯁꯤꯗ ꯅꯣꯏ ꯑꯁꯨꯛꯀꯤ ꯃꯇꯤꯛ ꯃꯅꯤꯄꯨꯔꯗ ꯂꯩꯔꯤꯕ ꯒꯚꯔꯟꯃꯦꯟ ꯑꯣꯏꯁꯅꯨ, ꯁꯤꯚꯤꯜ ꯑꯣꯔꯒꯅꯥꯏꯖꯦꯁꯟꯁꯤꯡ ꯑꯣꯏꯁꯅꯨ, ꯄꯦꯅꯦꯂꯤꯁ ꯃꯌꯥꯝ ꯑꯣꯏꯁꯅꯨ, ꯁꯤꯚꯤꯜ ꯑꯣꯔꯒꯅꯥꯏꯖꯦꯁꯟꯁꯤꯡ ꯑꯣꯏꯁꯅꯨ, ꯀꯔꯤꯒꯤꯗꯃꯛ ꯀꯟꯐ꯭ꯌꯨꯁ ꯆꯠꯂꯤꯅꯣꯕ? ꯃꯁꯤꯗꯅꯤ, ꯃꯁꯤ ꯀꯟꯐ꯭ꯌꯨꯁ ꯆꯠꯂꯤ ꯐꯥꯎ ꯃꯅꯤꯄꯨꯔꯗ ꯃꯁꯤ ꯂꯩꯔꯤꯕ ꯄ꯭ꯔꯣꯕ꯭ꯂꯦꯝ ꯁꯣꯜꯕ ꯇꯧꯕ ꯉꯝꯃꯣꯏꯕ꯫ ꯀꯅꯥꯕꯨꯅꯣ ꯁꯣꯜꯕ ꯇꯧꯗꯣꯏꯁꯦ? ꯃꯅꯤꯄꯨꯔꯗ ꯃꯤ ꯑꯁꯨꯛ ꯏꯔꯥꯡ ꯊꯣꯛꯍꯜꯂꯤꯁꯤ ꯀꯅꯥꯅꯅꯣꯕ? ꯀꯨꯀꯤꯅ ꯅꯠꯇ꯭ꯔꯕ? ꯀꯨꯀꯤꯁꯤ ꯀꯅꯥ ꯀꯅꯥꯅꯣꯕ? ꯀꯨꯀꯤ ꯍꯥꯏꯁꯤ ꯀꯅꯥꯅꯣꯕ? ꯍꯪꯁꯦꯕ, ꯀꯨꯀꯤ ꯍꯥꯏꯕ ꯖꯥꯇꯤꯁꯤ ꯀꯅꯥꯅꯣꯕ? ꯀꯗꯥꯏꯗ ꯂꯩꯒꯦꯕ? ꯃꯤ ꯍꯥꯠꯂꯤꯁꯤ ꯀꯅꯥꯅꯣ? ꯑꯗꯨꯗꯤ ꯀꯨꯀꯤꯁꯤ ꯂꯩꯇꯦ ꯍꯥꯏꯔꯒꯗꯤ, ꯍꯥ? ꯊꯥꯗꯧ ꯀꯨꯀꯤ ꯅꯠꯇꯦ ꯍꯥꯏꯔꯒꯗꯤ, ꯑꯦꯛꯖꯥꯝꯄꯜ, ꯍꯥꯠꯂꯤꯕꯁꯤ ꯀꯨꯀꯤ ꯃꯃꯤꯡꯈꯛ ꯂꯩꯕ ꯃꯤꯗꯨꯅ ꯃꯤ ꯍꯥꯠꯄ ꯉꯝꯒꯗ꯭ꯔꯕ? ꯃꯤ ꯂꯩꯕ ꯃꯤꯅ ꯃꯤ ꯍꯥꯠꯂꯛꯄꯅꯤ꯫ ꯃꯤ ꯂꯩꯕ ꯃꯤꯗꯨꯅ ꯏꯔꯥꯡ ꯊꯣꯛꯍꯟꯕꯅꯦꯕ꯫ ꯃꯃꯤꯡꯈꯛ ꯂꯩꯕꯗꯨꯅꯗꯤ ꯌꯥꯗꯦ꯫ ꯅꯠꯇꯕ꯭ꯔꯕ? ꯑꯁꯤꯅ ꯀꯟꯐ꯭ꯌꯨꯁ ꯆꯠꯂꯦꯕ꯫ ꯑꯁꯤꯅ ꯅꯣꯏꯅ, ꯑꯁꯤꯗ ꯀꯥꯞꯄꯤꯁꯦ ꯀꯨꯀꯤꯅ ꯊꯥꯗꯧꯗ ꯀꯥꯞꯄꯅꯤ, ꯊꯥꯗꯧꯒꯤ ꯃꯤꯕꯨ ꯀꯨꯀꯤꯅ ꯀꯥꯞꯄꯅꯤ꯫ ꯑꯁꯤ ꯀꯅꯥ ꯀꯅꯥꯅꯣꯕ? ꯃꯤꯇꯩꯅ ꯃꯩꯇꯩ ꯀꯥꯞꯄ ꯍꯥꯠꯄꯒ ꯆꯞ ꯃꯥꯟꯅꯔꯦꯅꯦ꯫ ꯍꯥ? ꯁꯦ, ꯁꯤꯗꯤ ꯃꯤꯇꯩꯅꯤ, ꯃꯩꯇꯩꯅ ꯀꯥꯞꯈꯤꯕꯅꯤ꯫ ꯍꯥ, ꯑꯁꯤꯅ ꯃꯤꯇꯩꯅꯤ, ꯑꯗꯨ ꯃꯩꯇꯩꯗ ꯀꯥꯞꯄꯅꯤ ꯍꯥꯏꯕꯗꯨꯒ ꯆꯞ ꯃꯥꯟꯅꯔꯦꯕ꯫ ꯑꯗꯨꯒꯨꯝꯕ ꯀꯟꯐ꯭ꯌꯨꯖꯟ ꯁ꯭ꯇꯦꯖꯇ ꯂꯩꯕ ꯁ꯭ꯇꯦꯠ ꯑꯃꯗ ꯇꯧꯔꯤꯕꯁꯤꯒ ꯆꯞ ꯃꯥꯟꯅꯩꯑꯕ꯫ ꯏꯔꯥꯡ ꯊꯣꯛꯏꯁꯤ ꯃꯇꯤꯛ ꯆꯥꯏꯌꯦꯕ꯫ ꯏꯔꯥꯡ ꯊꯣꯛꯏ ꯃꯇꯤꯛ ꯆꯥꯏ, ꯂꯣ ꯑꯦꯟ ꯑꯣꯔꯗꯔ ꯀꯟꯇ꯭ꯔꯣꯜ ꯇꯧꯗ꯭ꯔꯤꯁꯤ ꯃꯇꯤꯛ ꯆꯥꯏ, ꯃꯤꯆꯝ ꯁꯤꯕꯁꯤ ꯃꯇꯤꯛ ꯆꯥꯏꯌꯦꯕ꯫ ꯀꯩꯒꯤꯅꯣꯕ? ꯀꯅꯥꯅ ꯊꯣꯜꯂꯤ? ꯀꯥꯏꯗ ꯆꯠꯂꯤ? ꯅꯣꯃꯦꯟꯀ꯭ꯂꯦꯆꯔꯗꯨꯕꯨ ꯑꯩꯈꯣꯏꯅ ꯖꯖꯃꯦꯟ ꯇꯧꯕ ꯌꯥꯔꯣꯏ꯫ ꯀꯨꯀꯤꯒ ꯊꯥꯗꯧꯁꯤ ꯅꯣꯃꯦꯟꯀ꯭ꯂꯦꯆꯔ ꯋꯥꯅꯦꯕ꯫ ꯃꯤꯗꯤ ꯑꯃꯠꯇꯅꯦꯕ꯫ ꯃꯁꯤꯗꯕꯨ ꯅꯈꯣꯏ ꯀꯟꯐ꯭ꯌꯨꯖꯟ ꯆꯠꯂꯤ ꯀꯩꯅꯣꯕ? ꯑꯩ ꯍꯥꯏꯅꯤꯡꯗꯕ ꯋꯥ ꯑꯃ ꯍꯥꯏꯒꯦꯕ꯫ ꯃꯇꯝ ꯑꯃꯗ ꯆꯨꯔꯥꯆꯥꯟꯄꯨꯔꯁꯤꯗ ꯑꯩꯈꯣꯏ ꯔꯣꯡꯃꯩꯒꯤ ꯈꯨꯟ ꯄꯨꯂꯞ ꯇꯥꯔꯝꯕꯅꯤ꯫ ꯃꯗꯨꯕꯨ ꯀꯨꯀꯤꯅ ꯇꯥꯟꯊꯣꯛꯑꯒ ꯍꯥꯠꯂꯒ ꯑꯩꯈꯣꯏ ꯃꯌꯥꯝꯅ ꯇꯥꯟꯊꯣꯛꯂꯛꯄꯅꯦꯕ꯫ ꯑꯗꯨ ꯀꯔꯝꯕꯅꯣ? ꯊꯥꯗꯧꯅꯦꯕ ꯑꯗꯣ꯫ ꯊꯥꯗꯧ ꯖꯥꯇꯤꯅꯦꯕ꯫ ꯊꯥꯗꯧ ꯖꯥꯇꯤꯗ ꯍꯥꯎꯀꯤꯞꯁꯦ ꯊꯥꯗꯧꯅꯤ꯫ ꯑꯗꯨꯝ ꯑꯁꯤꯒꯨꯝꯕ ꯍꯥꯏꯕ ꯑꯗꯨ ꯑꯩꯅ ꯅꯈꯣꯏꯅ ꯄꯪꯃꯟꯕꯗꯒꯤ ꯀꯟꯐ꯭ꯌꯨꯁ ꯇꯧꯕꯗꯒꯤ ꯍꯥꯏꯕꯅꯤꯀꯣ꯫ ꯍꯥꯏꯔꯣꯏꯗꯕ ꯋꯥꯅꯦꯕ, ꯑꯩ ꯅꯨꯡꯉꯥꯏꯇꯦꯕ ꯑꯁꯤꯒꯨꯝꯕ ꯍꯥꯏꯕꯁꯦ꯫ ꯑꯗꯨꯕꯨ ꯃꯅꯤꯄꯨꯔꯗ ꯂꯩꯔꯤꯕ ꯄ꯭ꯔꯖꯥ ꯄꯨꯝꯅꯃꯛ ꯀꯟꯐ꯭ꯌꯨꯖꯟ ꯆꯠꯄꯁꯤ ꯀꯩꯒꯤꯅꯣꯕ? ꯇꯧꯔꯣꯏꯁꯤ꯫ ꯃꯗꯨꯃꯥꯏꯅ ꯀꯟꯐ꯭ꯌꯨꯁ ꯇꯧꯔꯒꯗꯤ ꯖꯖꯃꯦꯟ ꯇꯧꯒꯗꯕ ꯃꯤꯁꯤꯡꯅ, ꯑꯗꯨꯒ ꯑꯆꯨꯝꯕ ꯄꯨꯔꯛꯅꯕ ꯂꯥꯎꯔꯤꯕꯁꯤꯡꯁꯤꯅ ꯀꯟꯐ꯭ꯌꯨꯁ ꯇꯧ ꯂꯩꯔꯒꯗꯤ ꯀꯃꯥꯏꯅ ꯃꯅꯤꯄꯨꯔꯗ ꯄ꯭ꯔꯣꯕ꯭ꯂꯦꯝ ꯀꯃꯥꯏꯅ ꯁꯣꯜꯕ ꯇꯧꯕ ꯉꯝꯒꯗꯒꯦꯕ? ꯍꯧꯖꯤꯛ ꯃꯤ ꯐꯥꯕ ꯉꯝꯗ꯭ꯔꯤꯁꯨ ꯆꯨꯝꯃꯦꯕ, ꯐꯥꯗ꯭ꯔꯤꯁꯨ ꯆꯨꯝꯃꯦꯕ꯫ ꯀꯅꯥꯕꯨꯅꯣ ꯐꯥꯔꯤꯕꯁꯦ? ꯍꯥ? ꯀꯅꯥꯕꯨꯅꯣ ꯐꯥꯗꯣꯏꯁꯦꯕ? ꯀꯨꯀꯤ ꯐꯥꯔꯒꯅ ꯊꯥꯗꯧꯅꯦ ꯍꯥꯏꯔꯦ, ꯊꯥꯗꯧ ꯐꯥꯔ ꯀꯨꯀꯤꯅꯦ ꯍꯥꯏꯔꯦ, ꯀꯅꯥ ꯐꯥꯗꯣꯏꯅꯣꯕ? ꯃꯩꯇꯩ ꯍꯥꯠꯂꯒ, ꯃꯩꯇꯩ ꯐꯥꯔꯒ ꯑꯩꯗꯤ ꯃꯤꯇꯩꯅꯤ ꯍꯥꯏꯔꯦ꯫ ꯃꯤꯇꯩ ꯐꯥꯔ ꯑꯩꯗꯤ ꯃꯩꯇꯩꯅꯤ ꯍꯥꯏꯔꯦ꯫ ꯀꯕꯨꯏ ꯐꯥꯔꯒ ꯔꯣꯡꯃꯩꯅꯤ ꯍꯥꯏꯔꯦ꯫ ꯑꯗꯨ ꯀꯅꯥ ꯐꯥꯗꯣꯏꯅꯣꯕ? ꯑꯁꯤꯒꯨꯝꯕ ꯀꯟꯐ꯭ꯌꯨꯖꯟ ꯂꯩꯕ ꯁ꯭ꯇꯦꯠ ꯑꯃꯗ ꯄꯕ꯭ꯂꯤꯛꯁꯤꯡꯅ ꯉꯥꯡꯉꯤꯕꯁꯦ ꯑꯩꯗꯤ ꯉꯥꯡꯍꯟꯅꯤꯡꯗꯦ꯫ ꯉꯁꯤꯗꯒꯤ ꯇꯣꯛꯑꯣꯕ꯫ ꯁꯣꯂꯨꯁꯟ ꯄꯨꯔꯛꯅꯕ ꯑꯗꯣꯝ ꯆꯪꯁꯦꯕ꯫ ꯃꯤ ꯍꯥꯠꯄꯗꯣ ꯀꯅꯥꯅꯣ ꯑꯥꯏꯗꯦꯟꯇꯤꯐꯥꯏ ꯇꯧꯁꯤ, ꯀꯅꯥꯅ ꯏꯔꯥꯡ ꯊꯣꯛꯍꯜꯂꯤ ꯈꯪꯁꯤ꯫ ꯊꯥꯗꯧ, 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 ꯊꯥꯗꯧꯁꯨ ꯀꯥꯏꯗ ꯆꯠꯈ꯭ꯔꯒꯦꯕ? ꯑꯝꯇ ꯊꯤꯌꯣꯕ꯫ ꯊꯥꯗꯧ ꯐꯥꯔꯗꯤ ꯀꯨꯀꯤ ꯐꯥꯔꯅꯤ, ꯀꯨꯀꯤ ꯐꯥꯔꯗꯤ ꯊꯥꯗꯧ ꯐꯥꯔꯅꯦꯕ꯫ ꯃꯁꯤꯒꯨꯝꯕ ꯊꯤꯑꯣꯔꯤ ꯑꯃꯈꯛ ꯑꯩꯈꯣꯏ ꯀꯩꯒꯤꯅꯣ ꯀꯟꯐ꯭ꯌꯨꯖꯟ, ꯃꯤꯌꯥꯝꯕꯨ ꯄꯪꯍꯜꯂꯤꯁꯤ ꯀꯩꯒꯤꯅꯣꯕ? ꯃꯤꯌꯥꯝꯕꯨ ꯄꯪꯍꯜꯂꯒ ꯂꯥꯟ ꯆꯠꯊꯔꯛꯄ ꯃꯇꯝꯗ ꯑꯩꯈꯣꯏ ꯃꯄꯨ, ꯍꯨꯔꯥꯟꯕ ꯃꯄꯨ ꯐꯥꯕ ꯉꯝꯗꯕ ꯆꯞ ꯃꯥꯟꯅꯔꯦꯕ꯫ ꯍꯨꯔꯥꯟꯕ ꯃꯤꯗꯨ ꯐꯥꯕ ꯉꯝꯗꯕ ꯆꯞ ꯃꯥꯟꯅꯔꯦꯕ꯫ ꯑꯁꯤꯒꯨꯝꯕ ꯑꯩꯅ ꯍꯥꯏꯁꯤ ꯑꯃꯒꯤ ꯑꯦꯒꯦꯟꯁ ꯅꯠꯇꯦꯀꯣ꯫ ꯑꯩꯈꯣꯏ ꯁꯣꯂꯨꯁꯟ ꯑꯃ ꯄꯨꯔꯛꯁꯦ ꯍꯥꯏꯔꯒꯗꯤ ꯃꯤꯆꯝ ꯄ꯭ꯔꯖꯥ ꯍꯥꯠꯂꯒ ꯍꯥꯠꯂꯒ ꯇꯧꯔꯤꯕ ꯃꯌꯥꯝꯁꯦ, ꯀꯨꯀꯤꯗꯁꯨ ꯃꯤꯆꯝ ꯁꯤꯕ ꯌꯥꯎꯔꯦ, ꯅꯥꯒꯥꯗꯁꯨ ꯃꯤꯆꯝ ꯁꯤꯕ ꯌꯥꯎꯔꯦ, ꯃꯩꯇꯩꯁꯨ ꯃꯤꯆꯝ ꯁꯤꯕ ꯌꯥꯎꯔꯦ꯫ ꯑꯗꯨ ꯑꯣꯏꯔꯒꯗꯤ ꯃꯁꯤ ꯄ꯭ꯔꯣꯕ꯭ꯂꯦꯝ ꯁꯣꯜꯕ ꯇꯧꯅꯕ ꯄꯨꯔꯛꯄ ꯃꯇꯝꯗ ꯍꯥꯏꯔꯤꯕ ꯅꯣꯃꯦꯟꯀ꯭ꯂꯦꯆꯔꯗ ꯑꯩꯈꯣꯏ ꯗꯤꯁꯀꯁꯟ ꯇꯧꯅꯤꯡꯉꯥꯏ ꯗꯔꯀꯥꯔ ꯑꯣꯏꯗꯦꯕ꯫ ꯃꯤ ꯑꯗꯨ ꯑꯥꯏꯗꯦꯟꯇꯤꯐꯥꯏ ꯇꯧꯊꯣꯛꯁꯦ ꯋꯥꯅꯤꯗ꯫ ꯒꯚꯔꯟꯃꯦꯟ ꯑꯣꯐ ꯏꯟꯗꯤꯌꯥꯅ ꯍꯧꯖꯤꯛ ꯁꯥꯟꯅꯔꯤꯕ ꯄꯣꯏꯟ ꯑꯁꯤꯗ ꯑꯩ ꯍꯥꯏꯖꯒꯦꯕ꯫ ꯍꯧꯖꯤꯛ ꯃꯩꯇꯩꯒ ꯀꯨꯀꯤꯗ ꯑꯃꯨꯛ ꯇꯧꯔꯦ꯫ ꯇꯧꯔꯒ ꯍꯧꯖꯤꯛꯀꯤ ꯃꯣꯏꯒꯤ ꯄꯣꯁꯤ ꯃꯩꯇꯩꯒ ꯀꯨꯀꯤ ꯃꯔꯛꯇꯗꯤ ꯃꯈꯣꯏꯒꯤ 80% ꯁꯛꯁꯦꯁ ꯑꯣꯏꯔꯦ꯫ ꯑꯗꯨ ꯑꯣꯏꯔꯒꯗꯤ ꯀꯨꯀꯤꯒ ꯅꯥꯒꯥ ꯃꯔꯛꯇ ꯑꯃꯨꯛꯀ ꯇꯧꯅꯔꯒꯗꯤ 100% ꯑꯃꯨꯛꯀ ꯁꯛꯁꯦꯁ ꯑꯣꯏꯔꯦ꯫ ꯃꯔꯝꯗꯤ ꯀꯥꯡꯂꯨꯞ ꯃꯅꯤꯄꯨꯔꯁꯦ ꯑꯍꯨꯝ ꯊꯣꯛꯅ ꯁꯥꯟꯅꯅꯤꯡꯕꯒꯤ ꯂꯥꯂꯣꯡ ꯑꯃꯈꯛ ꯆꯪꯁꯤꯜꯂꯛꯄꯗꯒꯤ ꯃꯁꯤ ꯄ꯭ꯔꯣꯕ꯭ꯂꯦꯝ ꯁꯣꯜꯕ ꯇꯧꯕ ꯉꯝꯗꯕꯅꯤ꯫ ꯁꯤ ꯃꯅꯤꯄꯨꯔ ꯄ꯭ꯔꯖꯥ ꯃꯤꯌꯥꯝꯅ ꯀꯥꯎꯒꯅꯨꯕ꯫ ꯍꯧꯖꯤꯛ ꯁꯣꯝ ꯑꯁꯤ ꯍꯧꯖꯤꯛ ꯂꯩꯔꯤꯕ ꯄ꯭ꯔꯣꯕ꯭ꯂꯦꯝ ꯑꯁꯤ ꯁꯣꯜꯕ ꯇꯧꯕ ꯉꯝꯗ꯭ꯔꯤꯁꯦ ꯁꯔꯨꯛ ꯑꯍꯨꯝ ꯊꯣꯛꯅꯕꯒꯤ ꯂꯥꯂꯣꯡ ꯆꯪꯁꯤꯜꯂꯛꯄ ꯃꯥꯟꯕ ꯑꯗꯨꯅꯅꯦꯕ ꯍꯧꯖꯤꯛ ꯁꯣꯂꯨꯁꯟ ꯄꯨꯔꯛꯄ ꯉꯝꯗꯕꯁꯦ꯫ ꯑꯃꯕꯨꯁꯨ ꯀꯨꯀꯤꯕꯨꯁꯨ ꯈꯥꯝꯗ꯭ꯔꯦ, ꯅꯥꯒꯥꯕꯨꯁꯨ ꯈꯥꯝꯗ꯭ꯔꯦ, ꯃꯩꯇꯩꯕꯨꯁꯨ ꯈꯥꯝꯗ꯭ꯔꯦ, ꯃꯩꯇꯩꯕꯨꯁꯨ ꯃꯤꯅ ꯍꯥꯠꯂꯁꯨ ꯐꯥꯕꯤꯗ꯭ꯔꯦ, ꯀꯨꯀꯤꯅ ꯃꯤ ꯍꯥꯠꯂꯁꯨ ꯐꯥꯕꯤꯗ꯭ꯔꯦ, ꯅꯥꯒꯥꯅ ꯍꯥꯠꯂꯁꯨ ꯐꯥꯕꯤꯗ꯭ꯔꯦ, ꯈꯥꯝꯁꯨ ꯈꯥꯝꯗ꯭ꯔꯦ꯫ ꯂꯣꯁꯨ ꯀꯗꯥꯏ ꯆꯠꯈ꯭ꯔꯒꯦꯕ? ꯑꯗꯨ ꯑꯣꯏꯔꯒꯗꯤ ꯍꯥꯏꯔꯤꯕ ꯃꯈꯣꯏꯒꯤ ꯇꯥꯔꯒꯦꯠꯇꯨ ꯌꯧꯗ꯭ꯔꯤ, ꯗꯤꯒ꯭ꯔꯤ ꯌꯧꯗ꯭ꯔꯤꯕ꯫ ꯗꯤꯒ꯭ꯔꯤ ꯌꯧꯔꯒꯗꯤ ꯑꯁꯤꯒꯨꯝꯕ ꯄꯣꯂꯤꯁꯤ, ꯐꯠꯇꯕ ꯄꯣꯂꯤꯁꯤ ꯂꯥꯛꯅꯕꯒꯤꯗꯃꯛꯇ ꯁꯤꯟꯕꯗꯒꯤ ꯑꯩꯈꯣꯏꯗ ꯂꯣ ꯑꯦꯟ ꯑꯣꯔꯗꯔꯁꯤ ꯃꯐꯝ ꯃꯔꯥꯡ ꯈꯪꯗꯅ ꯂꯩꯍꯟꯕꯅꯦꯕꯀꯣ꯫ ꯅꯠꯇ꯭ꯔꯗꯤ ꯍꯧꯖꯤꯛ ꯃꯥ ꯃꯤ 20 ꯐꯥꯔꯤꯕꯗꯨꯕꯨ ꯈꯨꯗꯛꯇ ꯃꯣꯏ ꯀꯩꯒꯤꯗꯃꯛꯇ ꯐꯥꯕ ꯉꯝꯃꯣꯏ? ꯅꯥꯒꯥꯅ ꯐꯥꯖꯤꯟꯕꯁꯨ ꯃꯣꯏ ꯐꯥꯕ ꯉꯝꯒꯅꯤ, ꯀꯨꯀꯤꯅ ꯐꯥꯕꯤꯁꯨ ꯐꯥꯕ ꯉꯝꯒꯅꯤ, ꯅꯠꯇꯕ꯭ꯔꯥ? ꯃꯩꯇꯩꯅ ꯐꯥꯔꯁꯨ ꯐꯥꯕ ꯉꯝꯅꯤ꯫ ꯃꯤ ꯍꯥꯠꯄ ꯃꯌꯥꯝꯗꯣ ꯀꯩꯒꯤꯅꯣꯗ ꯍꯧꯖꯤꯛ ꯑꯁꯤ ꯏꯝꯐꯥꯜ ꯃꯅꯨꯡꯗ ꯅꯣꯡꯃꯩ ꯄꯥꯏꯕ ꯀꯗꯥꯏꯗ ꯂꯩ ꯈꯣꯠꯂꯦ ꯄꯪꯐꯥ ꯐꯥ ꯂꯩ꯫ ꯃꯤ ꯍꯥꯠꯄ ꯁꯣꯝꯗ ꯃꯤ ꯁꯟ ꯍꯣꯏꯕꯒꯨꯝ ꯍꯣꯏ ꯆꯠꯈꯤꯕꯁꯤꯡꯗꯣ ꯀꯩ ꯐꯥꯗ꯭ꯔꯤꯅꯣꯕ? ꯍꯧꯖꯤꯛꯐꯥꯎ ꯃꯁꯤꯅꯅꯤ ꯍꯥꯏꯕ ꯃꯤꯌꯥꯝꯅꯗꯤ ꯑꯁꯤ ꯑꯣꯏꯔꯝꯒꯗ꯭ꯔꯥ, ꯑꯁꯤꯅ ꯑꯣꯏꯔꯝꯒꯗ꯭ꯔꯥ, ꯃꯤ ꯍꯥꯠꯂꯤꯁꯦ ꯁꯤꯅ ꯑꯣꯏꯔꯝꯒꯗ꯭ꯔꯥꯅ ꯆꯤꯡꯅꯕꯗꯨꯗꯤ ꯃꯁꯥꯅ ꯇꯥꯕꯅꯤ ꯃꯤꯌꯥꯝꯗꯤ꯫ ꯑꯗꯨꯕꯨ ꯒꯣꯔꯃꯦꯟ ꯍꯥꯏꯕ ꯏꯟꯇꯦꯂꯤꯖꯦꯟ ꯂꯩꯕ, ꯑꯥꯔꯃꯤ ꯏꯟꯇꯦꯂꯤꯖꯦꯟ ꯂꯩꯕ, ꯁ꯭ꯇꯦꯠ ꯐꯣꯔꯁꯀꯤ ꯏꯟꯇꯦꯂꯤꯖꯦꯟ ꯂꯩꯕ ꯄꯨꯝꯅꯃꯛꯅꯗꯤ ꯀꯩ ꯈꯪꯉꯣꯏ? ꯈꯪꯒꯗꯧꯔꯤꯅꯤ꯫ ꯑꯗꯨꯒ ꯃꯗꯨꯗ ꯐꯥꯎ ꯍꯥꯏꯕ ꯑꯣꯔꯗꯔꯁꯦ ꯀꯅꯥꯅ ꯊꯣꯛꯈ꯭ꯔꯒꯦꯕ? ꯑꯣꯅꯔꯦꯕꯜ ꯍꯣꯝ ꯃꯤꯅꯤꯁꯇꯔꯅ ꯊꯣꯛꯈ꯭ꯔꯕ, ꯑꯣꯔ ꯁꯦꯀ꯭ꯌꯨꯔꯤꯇꯤ ꯑꯦꯗꯚꯥꯏꯖꯔꯅ ꯊꯣꯛꯈ꯭ꯔꯕ, ꯑꯗꯨꯒ ꯀꯩꯅꯣꯒꯤ ꯌꯨꯅꯤꯐꯥꯏ ꯀꯃꯥꯟ ꯄꯥꯏꯔꯤꯕ ꯁꯦꯟꯇꯔꯒ ꯐꯥꯎꯅꯔꯤꯕ ꯁꯦꯀ꯭ꯌꯨꯔꯤꯇꯤ ꯑꯦꯗꯚꯥꯏꯖꯔꯅ ꯃꯗꯨꯒꯤ ꯑꯣꯔꯗꯔ ꯀꯔꯤ ꯐꯥꯎ ꯍꯧꯖꯤꯛ ꯄꯤꯗ꯭ꯔꯤꯅꯣ? ꯑꯣꯅꯔꯦꯕꯜ ꯆꯤꯐ ꯃꯤꯅꯤꯁꯇꯔꯅ ꯌꯨꯅꯤꯐꯥꯏ ꯀꯃꯥꯟ ꯄꯥꯏꯗ꯭ꯔꯦ꯫ ꯑꯗꯨ ꯑꯣꯏꯔꯒꯗꯤ ꯌꯨꯅꯤꯐꯥꯏ ꯀꯃꯥꯟ ꯄꯥꯏꯔꯤꯕꯗꯨꯅ ꯍꯥꯏꯔꯤꯕ ꯁꯦꯟꯇ꯭ꯔꯦꯜ ꯐꯣꯔꯁꯁꯤꯡꯕꯨ ꯀꯟꯇ꯭ꯔꯣꯜ ꯇꯧꯔꯒ, "ꯑꯦ, ꯑꯁꯤꯒꯨꯝꯕ ꯏꯔꯥꯡ ꯊꯣꯛꯍꯟꯕ ꯌꯥꯔꯣꯏ, ꯑꯁꯤ ꯇꯧꯔꯤꯕ ꯄꯨꯝꯅꯃꯛꯁꯦ ꯐꯥꯖꯤꯜꯂꯨ, ꯐꯥꯖꯤꯜꯂꯨ, ꯇꯧꯔꯤꯕ ꯀꯅꯥꯅꯣ ꯊꯤꯗꯣꯛ, ꯆꯤꯡꯅꯕ ꯃꯤꯗꯣ ꯐꯥꯔꯒ ꯏꯟꯇ꯭ꯔꯣꯒꯦꯁꯟ ꯇꯧ" ꯇꯧꯒꯗꯕꯅꯦꯕ꯫ ꯃꯁꯤ ꯍꯥꯠꯂꯤꯕꯗꯨ ꯀꯣꯠꯂꯦꯟ ꯇꯨ ꯀꯣꯆꯤꯟꯒꯤ ꯃꯔꯛꯇ ꯍꯥꯠꯂꯤꯕꯗꯨꯁꯨ ꯃꯤ ꯑꯃ ꯐꯥꯎ ꯍꯧꯖꯤꯛ ꯐꯥꯗꯦ, ꯆꯤꯡꯅꯕ ꯐꯥꯎ ꯐꯥꯗꯦ꯫ ꯍꯣꯁꯇꯦꯖ ꯐꯥꯖꯤꯜꯂꯒ ꯍꯣꯁꯇꯦꯖ ꯊꯝꯕ ꯐꯥꯎ ꯀꯅꯥꯁꯨ ꯍꯧꯖꯤꯛ ꯐꯥꯗꯦ, ꯆꯤꯡꯅꯕ ꯐꯥꯎ ꯐꯥꯗꯦ꯫ ꯕꯣꯠ ꯁꯥꯏꯠꯀꯤ ꯀꯩꯒꯤꯅꯣꯕ? ꯀꯔꯝꯕ ꯁꯥꯁꯣꯟ ꯇꯧꯔꯤꯒꯦꯕ? ꯁꯥꯟꯅꯔꯤꯕꯗꯨꯗ ꯑꯩꯈꯣꯏꯁꯨ ꯌꯥꯎꯔꯕ꯭ꯔꯕ? ꯑꯍꯨꯝ ꯊꯣꯛꯅ ꯑꯍꯨꯝ ꯊꯣꯛꯍꯟꯅꯤꯡꯗꯅ ꯁꯥꯟꯅꯔꯛꯄ ꯄꯣ ꯑꯗꯨꯗ ꯑꯩꯈꯣꯏ ꯃꯌꯥꯝꯁꯨ ꯌꯥꯎꯔꯕ꯭ꯔꯕ? ꯑꯁꯤꯒꯨꯝꯕ ꯇꯥꯏꯃꯤꯡ ꯑꯁꯤꯗ ꯑꯩꯅ ꯈ꯭ꯋꯥꯏꯗꯒꯤ ꯄꯦꯟꯗꯕꯗꯤ ꯍꯧꯖꯤꯛ ꯑꯩ ꯍꯥꯏꯕꯗꯨꯅꯤ꯫ ꯅꯣꯃꯦꯟꯀ꯭ꯂꯦꯆꯔ ꯊꯥꯗꯧ ꯑꯃꯨꯛ ꯍꯟꯅ ꯍꯥꯏꯒꯦ, ꯊꯥꯗꯧꯒ ꯀꯨꯀꯤ ꯑꯁꯤꯒꯤ ꯃꯔꯛꯇ ꯅꯣꯃꯦꯟꯀ꯭ꯂꯦꯆꯔꯅ ꯑꯩꯈꯣꯏꯗꯤ ꯊꯥꯗꯧ ꯑꯣꯏꯒꯗꯕꯅꯤ, ꯑꯩꯗꯤ ꯀꯨꯀꯤ ꯑꯣꯏꯒꯗꯕꯅꯤ ꯃꯨꯟꯅꯕ ꯑꯗꯨꯅ ꯃꯗꯨꯗ ꯑꯩꯈꯣꯏꯅ ꯌꯥꯎꯁꯤꯜꯂꯒ ꯇꯣꯡꯁꯤꯜꯂꯒ ꯉꯥꯡꯐꯝ ꯗꯔꯀꯥꯔ ꯑꯣꯏꯗꯦꯕ꯫ ꯃꯈꯣꯏ ꯄꯨꯝꯅꯃꯛ ꯀꯨꯀꯤꯁꯨ ꯊꯥꯗꯧ, ꯊꯥꯗꯧꯁꯨ ꯀꯨꯀꯤ, ꯈꯦꯠꯅꯕ ꯂꯩ, ꯑꯃꯠꯇꯅꯤ꯫ ꯊꯥꯗꯧꯅ ꯃꯤ ꯍꯥꯠꯂꯦ, ꯀꯨꯀꯤꯅ ꯃꯤ ꯍꯥꯠꯂꯦ, ꯅꯠꯇꯕ꯭ꯔꯥ? ꯀꯨꯀꯤꯅ ꯁꯦꯄꯔꯦꯠ ꯅꯤꯔꯦ, ꯊꯥꯗꯧ ꯁꯦꯄꯔꯦꯠ ꯅꯤꯔꯦ꯫ ꯅꯤꯗꯕ꯭ꯔꯥ ꯍꯪꯉꯣꯅꯦ꯫ ꯃꯥꯏꯀꯦꯜ ꯂꯝꯖꯊꯪꯅ ꯍꯪꯉꯣꯅꯦ ꯍꯧꯖꯤꯛ꯫ ꯃꯈꯣꯏꯕꯨ ꯁꯦꯄꯔꯦꯠ ꯅꯤꯗꯕ꯭ꯔꯕ? ꯃꯥ ꯌꯥꯎꯔꯝꯗꯕ ꯌꯥꯏ, ꯃꯥꯒꯤ ꯊꯥꯗꯧꯗꯤ ꯌꯥꯎꯔꯤꯑꯕ꯫ ꯑꯩ ꯁꯦꯡꯅ ꯃꯈꯣꯏꯒꯤ ꯑꯦꯒꯦꯟꯁ ꯅꯠꯇꯦꯀꯣ꯫ ꯑꯩꯈꯣꯏ ꯃꯅꯤꯄꯨꯔꯗ ꯂꯩꯔꯤꯕ ꯃꯌꯥꯝꯁꯦ ꯀꯟꯐ꯭ꯌꯨꯖꯟ ꯂꯩꯔꯦꯕ꯫ ꯃꯁꯤ ꯂꯩꯔꯒꯗꯤ ꯀꯃꯥꯏꯅ ꯃꯤ ꯀꯟꯇ꯭ꯔꯣꯜ ꯇꯧꯗꯣꯏꯅꯣꯕ? ꯑꯩꯒꯤ ꯖꯥꯇꯤ ꯃꯔꯛꯇ ꯀꯅꯥꯅ ꯆꯪꯁꯤꯜꯂꯒ ꯑꯁꯤꯒꯨꯝꯕ ꯂꯥꯂꯣꯡ ꯑꯃ ꯇꯧꯔꯤ ꯍꯥꯏꯕꯁꯦ ꯑꯩꯈꯣꯏ ꯄ꯭ꯔꯖꯥꯅ ꯈꯪꯗ꯭ꯔꯤꯁꯤ ꯀꯩꯒꯤꯅꯣꯕ? ꯂꯥꯂꯣꯡ ꯑꯃ ꯆꯪꯁꯤꯜꯂꯛꯄ ꯃꯇꯝꯗ ꯃꯅꯤꯄꯨꯔ ꯀꯟꯅꯤꯡꯕꯅ ꯂꯥꯎꯔꯤꯕ ꯄꯨꯝꯅꯃꯛꯁꯤꯅ ꯑꯩꯈꯣꯏꯗ ꯀꯩ ꯆꯪꯂꯛꯀꯦ ꯍꯥꯏꯕꯗꯣ, ꯀꯔꯝꯕ ꯂꯥꯂꯣꯡ ꯆꯪꯂꯛꯀꯦ, ꯀꯔꯝꯕ ꯖꯥꯇꯤꯅ ꯀꯔꯝꯕ ꯂꯥꯂꯣꯡ ꯆꯪꯂꯛꯀꯦ ꯍꯥꯏꯕ ꯀꯔꯤ ꯈꯪꯗ꯭ꯔꯤꯅꯣꯕ? ꯈꯪꯉꯁꯨ ꯈꯪꯖꯤꯟꯅꯗꯕ ꯁꯥꯔꯒ ꯉꯥꯡꯉꯤꯕ ꯄꯨꯝꯅꯃꯛꯇꯣ ꯇꯣꯛꯑꯣ ꯉꯁꯤꯗꯒꯤ꯫ ꯈꯪꯅ ꯈꯪꯅ ꯁꯤ ꯂꯥꯟꯁꯤ ꯇꯧꯔꯛꯀꯅꯣꯕ꯫ ꯑꯁꯦꯡ ꯑꯁꯦꯡꯕ ꯉꯥꯡꯕ ꯃꯇꯝ ꯈꯔꯗ ꯄ꯭ꯔꯣꯕ꯭ꯂꯦꯝ ꯁꯣꯜꯕ ꯇꯧꯒꯗꯕꯅꯤ꯫ ꯑꯁꯦꯡ ꯑꯁꯦꯡꯕ ꯊꯕꯛ ꯄꯥꯏꯈꯠꯄ ꯃꯇꯝꯗ ꯄ꯭ꯔꯣꯕ꯭ꯂꯦꯝ ꯁꯣꯜꯕ ꯇꯧꯒꯗꯕꯅꯤ꯫ ꯑꯁꯤ ꯄꯨꯝꯅꯃꯛꯁꯦ ꯍꯥꯏꯖꯤꯟꯅꯕ ꯌꯥꯝꯂꯤꯈꯩ ꯄ꯭ꯔꯣꯕ꯭ꯂꯦꯝ ꯁꯣꯜꯕ ꯇꯧꯕ ꯉꯝꯃꯣꯏ ꯍꯥꯏꯕꯁꯦ ꯑꯩ ꯊꯝꯖꯒꯦ꯫ ꯌꯥꯝ ꯅꯨꯡꯉꯥꯏꯖꯩ꯫ ꯍꯧꯖꯤꯛ ꯂꯩꯔꯤꯕ ꯐꯤꯕꯝꯁꯤꯗ ꯑꯩꯈꯣꯏ ꯑꯁꯦꯡꯕ ꯌꯦꯛꯅꯕ ꯀꯅꯥꯅꯣ ꯀꯔꯤꯅꯣ ꯈꯪꯕꯒꯤ ꯃꯊꯧ, ꯑꯗꯨꯒ ꯏꯔꯥꯡ ꯊꯣꯛꯍꯜꯂꯤꯕꯁꯤ ꯀꯅꯥꯅꯣ ꯀꯔꯤꯅꯣ ꯍꯥꯏꯕꯗꯨ ꯆꯞ ꯆꯥꯅ ꯊꯤꯗꯣꯛꯄꯒꯤ ꯃꯇꯝ ꯑꯗꯨ ꯑꯣꯏꯔꯦ ꯍꯥꯏꯕꯅꯤ꯫ ꯑꯩꯈꯣꯏ ꯑꯅꯤ ꯃꯩꯕꯣꯟꯗ ꯂꯥꯛꯆꯒꯦ꯫ ꯑꯣꯖꯥ, ꯍꯧꯖꯤꯛ ꯍꯧꯖꯤꯛ ꯂꯩꯔꯤꯕ ꯐꯤꯕꯝꯁꯤꯗ ꯀꯨꯀꯤ ꯃꯩꯇꯩ ꯇꯧꯔꯝꯕ ꯏꯔꯥꯡ ꯈꯔ ꯍꯟꯊꯔꯛꯄꯒꯨꯝ ꯇꯧꯔꯛꯂꯕꯁꯨ, ꯀꯨꯀꯤ ꯅꯥꯒꯥꯒꯤ ꯏꯔꯥꯡ ꯀꯟꯈꯠꯍꯜꯂꯛꯄꯒꯤ ꯃꯑꯣꯡ ꯑꯃ ꯎꯔꯛꯏꯁꯤꯗ ꯑꯩꯈꯣꯏ ꯃꯅꯤꯄꯨꯔ ꯊꯨꯒꯥꯏꯕ ꯄꯥꯝꯕ, ꯃꯅꯤꯄꯨꯔꯗ ꯁꯥꯟꯇꯤ ꯂꯩꯕ ꯄꯥꯝꯗꯕ ꯑꯗꯨꯒꯨꯝꯕ ꯀꯅꯥꯒꯨꯝꯕ ꯈꯨꯖꯤꯟ ꯊꯧꯔꯥꯡ ꯈꯔꯒꯤ ꯆꯄꯤ ꯌꯥꯎꯔꯕ꯭ꯔꯥ ꯍꯥꯏꯕꯁꯤ ꯑꯗꯨꯃꯛ ꯍꯪꯅꯔ ꯂꯩ꯫ ꯁꯤ ꯎꯔꯤꯕ ꯐꯤꯕꯝꯁꯤꯒ ꯌꯦꯡꯕꯗ, ꯋꯥꯍꯪꯁꯤꯒ ꯃꯌꯥꯝꯅ ꯍꯥꯏꯅꯔꯤꯕ ꯋꯥꯍꯩꯁꯤꯒ ꯑꯣꯏꯔꯛꯏ ꯐꯤꯕꯝꯁꯤꯒ ꯀꯃꯥꯏꯅ ꯌꯦꯡꯕꯤꯔꯦ? ꯇꯦꯟꯇꯛꯅ ꯑꯗꯨꯝ ꯊꯝꯕꯤꯌꯨ꯫ ꯃꯁꯤ ꯑꯝꯇꯪ, ꯃꯁꯤꯗꯗꯤ ꯑꯩꯈꯣꯏ ꯃꯅꯤꯄꯨꯔꯁꯤ ꯍꯥꯟꯅꯗꯒꯤ ꯏꯪ ꯇꯞꯅ ꯂꯩꯕ, ꯃꯅꯤꯄꯨꯔꯁꯤ ꯌꯥꯝ ꯄꯤꯛꯅ ꯄꯤꯛꯆꯔꯒꯁꯨ ꯁꯨꯝ ꯃꯤꯁꯨ ꯖꯥꯇꯤꯁꯨ ꯌꯥꯝꯅ ꯇꯥꯕ ꯁ꯭ꯇꯦꯠ ꯑꯃꯅꯤ꯫ ꯃꯁꯤ ꯌꯥꯝꯅ, ꯀꯩꯒꯤꯗꯃꯛꯇ ꯃꯁꯤ ꯃꯅꯤꯄꯨꯔꯁꯤꯗ ꯇꯧꯔꯛꯏꯕ, ꯀꯥꯏꯅꯕꯒꯤ ꯁꯤꯜꯂꯛꯏꯕ, ꯑꯗꯨꯒ ꯏꯔꯥꯡ ꯂꯩꯅꯕ ꯁꯤꯜꯂꯛꯏꯕ ꯄꯨꯝꯅꯃꯛ ꯑꯁꯦ ꯑꯩꯈꯣꯏ ꯂꯩꯃꯤꯟꯅꯔꯤꯕ ꯖꯥꯇꯤꯁꯤꯡꯅ ꯅꯠꯇꯦ꯫ ꯃꯁꯤ ꯑꯩꯈꯣꯏ ꯂꯩꯃꯤꯟꯅꯔꯤꯕ ꯖꯥꯇꯤꯁꯤꯡꯅꯅꯤ ꯍꯥꯏꯔꯒꯗꯤ ꯑꯃꯔꯣꯝꯁꯨ ꯃꯤ ꯈꯔꯅꯗꯤ ꯂꯧꯕ ꯌꯥꯏ, ꯑꯗꯨꯕꯨ ꯑꯩꯅꯗꯤ ꯃꯁꯤ ꯑꯩꯈꯣꯏ ꯒꯣꯔꯃꯦꯟ ꯑꯣꯐ ꯏꯟꯗꯤꯌꯥꯒꯤ ꯄꯣꯂꯤꯁꯤꯅꯅꯦꯅ ꯑꯩ ꯁꯨꯝ ꯑꯩ ꯊꯝꯖꯒꯦ꯫ ꯃꯁꯤ ꯀꯥꯡꯂꯨꯞ ꯃꯁꯦꯟꯗ ꯈꯔ ꯈꯔ ꯃꯈꯣꯏꯅ ꯁꯨꯝ ꯁꯥꯟꯅꯔꯛꯄꯗꯒꯤ ꯗꯤꯁꯌꯨꯅꯤꯇꯤ ꯂꯥꯛꯍꯜꯂꯤꯕ ꯄꯨꯝꯅꯃꯛ ꯑꯁꯦ ꯁꯦꯟꯇꯔꯒꯤ ꯈꯨꯠꯁꯤꯟ ꯊꯧꯔꯥꯡꯅꯅꯦꯅ ꯂꯧꯁꯤꯀꯣ꯫ ꯑꯗꯨꯒ ꯑꯩ ꯇꯦꯟꯇꯪ ꯊꯝꯒꯦ꯫ ꯑꯗꯨꯒ ꯍꯧꯖꯤꯛ ꯉꯁꯤꯒꯤ ꯇꯣꯄꯤꯛ ꯃꯇꯨꯡ ꯏꯟꯅ ꯑꯩ ꯂꯥꯁꯇ ꯊꯝꯖꯅꯤꯡꯕꯗꯤ, ꯍꯧꯖꯤꯛ ꯀꯨꯀꯤ 14 ꯑꯃꯈꯛ ꯐꯥꯖꯤꯜꯂꯒ ꯊꯝ ꯂꯩꯔꯦ꯫ ꯑꯗꯨꯒ ꯅꯥꯒꯥꯒꯤ ꯇꯔꯨꯛꯈꯛ, ꯅꯦꯄꯥꯂꯤ ꯑꯅꯤꯈꯛ ꯌꯥꯎꯔꯒ, ꯑꯗꯨ ꯇꯔꯨꯛ ꯐꯥꯖꯤꯟꯅ ꯊꯝꯂꯦ꯫ ꯍꯧꯖꯤꯛ ꯂꯩꯔꯤꯕ ꯁꯤꯆꯨꯋꯦꯁꯟ ꯑꯁꯤꯗ ꯀꯩꯒꯨꯝꯕ ꯍꯥꯏꯔꯤꯕ ꯇꯔꯨꯛ ꯑꯁꯦ ꯑꯁꯤ ꯑꯅꯥ ꯊꯣꯛꯑꯣꯅ ꯈꯜꯂꯁꯤ꯫ ꯑꯗꯨꯒꯤꯗꯤ ꯍꯥꯏꯔꯤꯕ ꯇꯔꯨꯛ ꯑꯁꯤ ꯑꯁꯤ ꯑꯅꯥ ꯊꯣꯛꯑꯦꯅ ꯍꯦꯛ ꯄꯥꯎ ꯍꯦꯛ ꯐꯪꯕ ꯃꯇꯝꯗ, ꯑꯗꯨ ꯑꯣꯏꯔꯗꯤ ꯑꯁꯣꯝꯗ 14 ꯐꯥꯔꯤꯕ ꯑꯗꯨꯁꯨ ꯀꯩ ꯄꯣꯖꯤꯁꯟꯗ ꯂꯩꯒꯗꯒꯦꯕ? ꯒꯣꯔꯃꯦꯟꯅ ꯀꯩꯗꯧꯒꯗꯒꯦꯕ? ꯍꯧꯖꯤꯛ ꯃꯣꯏ ꯁ꯭ꯇꯦꯞ ꯂꯧꯔꯕ꯭ꯔꯥ? ꯀꯩꯒꯨꯝꯕ ꯇꯔꯨꯛ ꯁꯤꯔꯀꯥꯟꯗꯤ, ꯁꯤꯔꯦ ꯈꯜꯂꯁꯦꯕ꯫ ꯁꯤꯔꯦ ꯈꯜꯂꯒꯗꯤ ꯃꯗꯨ ꯁꯤꯔꯤꯕꯒꯤ ꯗꯟꯗꯤꯁꯤ, ꯁꯤꯕꯒꯤꯗꯨ ꯃꯥ ꯁꯤꯔꯦ ꯍꯥꯏꯔꯗꯤ ꯀꯔꯝꯕ ꯑꯦꯛꯁꯟ ꯃꯈꯣꯏꯗ, ꯃꯤ ꯍꯥꯠꯄꯁꯤꯡꯗꯣ ꯀꯔꯝꯍꯥꯏꯅ ꯑꯦꯛꯁꯟ ꯂꯧꯒꯅꯤ? ꯒꯣꯔꯃꯦꯟ ꯄꯣꯂꯤꯁꯤ ꯍꯧꯖꯤꯛ ꯂꯩꯔꯕ꯭ꯔꯥ? ꯑꯗꯨꯒ ꯃꯁꯤ ꯁꯤꯔꯦ ꯇꯥꯔꯒꯗꯤ ꯁꯣꯝ 14ꯃꯨꯛ ꯐꯥꯖꯤꯜꯂꯤꯑꯕ꯫ 14 ꯑꯗꯨꯒꯤ ꯑꯗꯨ ꯀꯩ ꯊꯣꯛꯀꯗꯒꯦ ꯍꯥꯏꯕꯁꯨ ꯒꯣꯔꯃꯦꯟꯅ ꯍꯧꯖꯤꯛ ꯄ꯭ꯔꯤꯀꯣꯁꯟ ꯂꯧꯔꯕ꯭ꯔꯕ? ꯑꯩꯅ ꯍꯥꯏꯖꯅꯤꯡꯕꯗꯤ, ꯃꯁꯤ ꯃꯇꯥꯡ ꯍꯥꯏꯖꯅꯤꯡꯕꯗꯤ, ꯃꯤꯁꯤ ꯃꯤꯅꯥ ꯊꯣꯛꯇ꯭ꯔꯤꯉꯩꯗ ꯊꯣꯛꯇꯅꯕ ꯒꯣꯔꯃꯦꯟꯅ ꯄ꯭ꯔꯤꯀꯣꯁꯟ ꯂꯧꯕꯗꯤ ꯆꯨꯝꯗꯕ꯭ꯔꯕ? ꯐꯥꯔꯤꯕ ꯃꯤꯁꯤꯡ ꯑꯗꯨꯁꯨ ꯃꯈꯣꯡ ꯃꯔꯤ ꯊꯤꯔꯒ, "ꯑꯁꯤ ꯇꯧꯕ ꯅꯣꯏ ꯁꯨꯃꯥꯏꯅ ꯇꯧꯔꯒꯗꯤ ꯅꯈꯣꯏ ꯃꯊꯛꯇ ꯁꯨꯃꯥꯏꯅ ꯇꯧꯒꯅꯤ, ꯁꯨꯃꯥꯏꯅ ꯇꯧꯒꯅꯤ, ꯑꯗꯨꯅ ꯍꯥꯠꯄ ꯌꯥꯔꯣꯏ, ꯍꯤꯡꯅ ꯊꯥꯗꯣꯛꯀꯗꯕꯅꯤ, ꯅꯣꯏ ꯏꯔꯥꯡ ꯂꯩꯍꯟꯕ ꯌꯥꯔꯣꯏ" ꯍꯥꯏꯕꯁꯤ ꯍꯥꯟꯅ ꯐꯥꯕ ꯃꯤꯁꯤꯡꯗ ꯃꯁꯤꯒꯤ ꯒꯣꯔꯃꯦꯟ ꯁꯥꯏꯠꯇꯒꯤ ꯑꯣꯜꯔꯦꯗꯤ ꯏꯟꯐꯣꯔꯝ ꯇꯧꯒꯗꯕꯅꯤ꯫ ꯑꯗꯨꯒ ꯃꯗꯨ ꯃꯊꯛꯇ ꯐꯥꯕ ꯌꯥꯅꯕꯁꯨ ꯍꯧꯖꯤꯛ ꯆꯤꯡꯗ ꯂꯩꯔꯝꯈꯤꯅꯤ, ꯁꯤꯕ ꯑꯣꯏꯔꯁꯨ ꯆꯤꯡ ꯂꯩꯔꯅꯤ, ꯍꯤꯡꯕ ꯑꯣꯏꯔꯁꯨ ꯆꯤꯡꯗ ꯂꯩꯗꯣꯏꯅꯤ꯫ ꯑꯗꯨ ꯑꯣꯏꯔꯗꯤ ꯃꯗꯨꯒꯤ ꯒꯣꯔꯃꯦꯟꯒꯤ ꯃꯊꯧꯗꯣ ꯍꯧꯖꯤꯛ ꯄꯥꯡꯊꯣꯛꯄꯤꯌꯨ꯫ ꯁꯤꯔꯀꯥꯟ ꯈꯛꯇꯗ ꯒꯣꯔꯃꯦꯟꯅ ꯏꯅꯤꯁꯤꯌꯦꯇꯤꯚ ꯂꯧꯕ ꯃꯥꯟꯕꯗꯨꯗꯤ ꯇꯧꯕꯤꯔꯛꯀꯅꯨ꯫ ꯁꯤꯗ꯭ꯔꯤꯉꯩꯗ ꯏꯅꯤꯁꯤꯌꯦꯇꯤꯚ ꯂꯧꯕꯤꯌꯨ ꯍꯥꯏꯕꯁꯦ ꯑꯩꯅ ꯊꯝꯖꯒꯦ꯫ ꯅꯨꯡꯉꯥꯏꯖꯩ ꯑꯣꯖꯥ꯫